ꯃꯌꯥꯝꯕꯨ ꯊꯣꯏꯕꯤ ꯀꯩꯁꯥꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯔꯤꯀꯤ ꯊꯣꯛꯆꯣꯝ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ, ꯃꯌꯥꯝ ꯄꯨꯟꯅ ꯇꯥꯃꯤꯟꯅꯔꯁꯤ꯫ ꯄꯤꯛꯇꯛ ꯇꯥꯕ ꯈꯨꯡꯒꯪ ꯑꯃꯅꯤ꯫ ꯑꯔꯤꯕ ꯃꯇꯝ ꯑꯣꯏꯕꯅ ꯌꯨꯝꯁꯨ ꯂꯟꯅ ꯂꯟꯅ ꯇꯥꯔꯝꯃꯤ꯫ ꯊꯦꯡꯖꯤꯜꯂꯛꯄ ꯃꯇꯝ ꯑꯣꯏꯕꯅ ꯂꯝꯕꯤꯗꯨ ꯃꯤꯑꯣꯏ ꯀꯅꯥꯁꯨ ꯆꯠꯅꯗꯦ꯫ ꯅꯨꯄꯤ ꯃꯧ ꯑꯍꯜ ꯑꯣꯏꯔꯞ ꯇꯧꯕꯤ ꯑꯃ ꯀꯩꯊꯦꯜ ꯀꯨꯝꯂꯛꯏ꯫ ꯃꯀꯣꯛꯇꯁꯨ ꯏꯟꯁꯥꯡ ꯅꯥꯄꯤ ꯃꯌꯣꯝꯗꯨ ꯀꯣꯛꯊꯣꯡꯅꯔꯤ꯫ ꯃꯥꯅ ꯁꯨꯝ ꯂꯥꯛꯄꯗ ꯃꯌꯥꯝꯅ ꯆꯠꯄ ꯀꯤꯅꯔꯤꯕ ꯂꯝꯒꯥꯏ ꯈꯣꯡꯅꯥꯡ ꯃꯈꯣꯡ ꯑꯗꯨ ꯌꯧꯁꯤꯜꯂꯛꯀꯗꯧꯔꯤ꯫ "ꯑꯁ, ꯁꯤꯒꯤ ꯂꯝꯒꯥꯏ ꯈꯣꯡꯅꯥꯡ ꯃꯈꯣꯡꯁꯦ ꯂꯥꯜꯂ ꯆꯠꯀꯅꯤ ꯈꯟꯕꯗ ꯇꯟꯕꯨ ꯇꯜꯂꯦꯗ꯫ ꯂꯝꯕꯤꯁꯤꯗ ꯂꯥꯛꯏꯁꯤꯁꯨ ꯑꯩꯈꯛ ꯑꯣꯏꯔ ꯃꯥꯜꯂꯤꯅꯦ꯫ ꯑꯩꯕꯨ ꯁ꯭ꯋꯥꯏꯁꯤꯗ ꯉꯥꯏꯍꯥꯛ ꯂꯦꯞꯄꯒ ꯃꯤ ꯂꯥꯛꯄ ꯉꯥꯏꯈꯤꯁꯤꯔꯣ? ꯉꯥꯏꯔꯔꯣꯏꯒꯦ꯫ ꯃꯇꯝꯁꯤ ꯊꯦꯡꯖꯤꯟꯈ꯭ꯔꯅꯤ꯫ ꯌꯨꯝꯗ ꯑꯉꯥꯡꯈꯩꯗꯣ ꯆꯥꯛ ꯂꯥꯝꯕꯅ ꯂꯣꯏꯔꯝꯃꯅꯤ꯫ ꯑꯌꯨꯛꯀꯤꯁꯨ ꯆꯥꯕꯣꯏ ꯆꯥꯗꯕꯣꯏ ꯇꯧꯕꯅꯤ꯫ ꯇꯟꯖꯥꯁꯤꯗ ꯑꯩ ꯀꯤꯕꯒ ꯌꯥꯗꯦ꯫" ꯋꯥꯍꯩ ꯑꯁꯤ ꯍꯥꯏꯖꯗꯨꯅ ꯇꯞꯅ ꯂꯥꯛꯄ ꯍꯧꯏ꯫ ꯂꯦꯞꯇꯅ ꯂꯥꯛꯄꯅ ꯈꯣꯡꯅꯥꯡ ꯃꯄꯥꯗꯨ ꯌꯧꯁꯤꯜꯂꯛꯂꯦ꯫ ꯅꯨꯄꯤꯗꯨ ꯑꯀꯤꯕ ꯈꯖꯤꯛꯇꯤ ꯐꯥꯎꯏ꯫ ꯀꯤꯅ ꯀꯤꯅ ꯁꯨꯝ ꯂꯥꯛꯏ꯫ ꯇꯨꯡꯗꯒꯤ ꯀꯔꯤꯒꯨꯝꯕ ꯄꯣꯠꯁꯛ ꯑꯃ ꯇꯥꯈꯤꯕꯒꯤ ꯙꯨꯞ ꯂꯥꯎꯕ ꯃꯈꯣꯜ ꯑꯃ ꯇꯥꯔꯛꯏ꯫ ꯃꯈꯣꯜ ꯇꯥꯕꯗ ꯅꯨꯄꯤꯗꯨ ꯈꯪꯄ꯭ꯔꯦꯛ ꯈꯪꯅ ꯃꯁꯥꯗꯨ ꯆꯣꯡꯈꯠꯂꯤ꯫ "ꯑꯣꯏꯃꯥ! ꯀꯩꯅꯣ ꯍꯧꯖꯤꯛꯀꯤꯗꯨꯗꯤ? ꯀꯔꯤꯅꯣ, ꯄꯣꯠ ꯑꯃ ꯇꯥꯈꯤꯕꯒꯤ ꯃꯈꯣꯜ ꯅꯠꯇ꯭ꯔꯅꯦ? ꯑꯩꯁ, ꯁꯤ ꯌꯧꯁꯤꯜꯂꯗꯤ ꯑꯩꯅꯦ ꯌꯥꯝ ꯊꯨꯅ ꯆꯠꯍꯧꯕꯅ ꯐꯔꯅꯤ꯫" ꯅꯨꯄꯤꯗꯨꯅ ꯆꯠꯀꯦ ꯍꯥꯏꯗꯨꯅ ꯃꯈꯣꯡꯗꯨ ꯀꯥꯟꯕꯗ ꯃꯈꯣꯡ ꯑꯗꯨ ꯈꯨꯗꯤ ꯊꯤꯖꯤꯜꯂꯤ꯫ ꯃꯀꯣꯛꯇ ꯊꯣꯡꯒꯠꯂꯤꯕ ꯏꯟꯁꯥꯡ ꯅꯥꯄꯤꯗꯨꯁꯨ ꯂꯝꯕꯤꯗꯨꯗ ꯄꯨꯝꯆꯥꯏ ꯆꯥꯏꯔꯝꯃꯤ꯫ ꯅꯨꯄꯤꯗꯨ ꯄꯥꯈꯠꯅ ꯇꯥꯔꯤꯕ ꯄꯣꯠꯆꯩꯁꯤꯡ ꯑꯗꯨ ꯈꯨꯟꯖꯤꯜꯂꯤ꯫ ꯃꯥꯒꯤ ꯃꯇꯨꯡꯗꯒꯤ ꯀꯔꯤꯒꯨꯝꯕ ꯑꯃꯨꯕ ꯃꯃꯤ ꯑꯃ ꯊꯣꯛꯂꯛꯂꯒ ꯇꯨꯡꯗꯨꯗ ꯂꯦꯞꯇꯨꯅ ꯃꯨꯟꯅ ꯌꯦꯡꯗꯨꯅ ꯂꯩ꯫ ꯅꯨꯄꯤꯗꯨ ꯃꯥꯅ ꯈꯨꯟꯖꯤꯜꯂꯤꯕ ꯄꯣꯠꯇꯨ ꯑꯁꯨꯝ ꯈꯨꯜꯂꯛꯄꯗ ꯑꯃꯨꯕꯗꯨꯒꯤ ꯃꯄꯥꯗ ꯍꯦꯛ ꯇꯥꯔꯦ꯫ ꯃꯃꯥꯏꯗꯨꯅ ꯇꯞꯅ ꯅꯣꯟꯈꯠꯂꯛꯄꯗ ꯁꯛꯇꯝ ꯀꯥꯏꯔꯕꯤ ꯅꯨꯄꯤ ꯑꯃꯒꯤ ꯁꯕꯥꯟ ꯃꯥꯟꯕꯤ ꯑꯃꯅ ꯃꯌꯥ ꯏꯍꯤ ꯍꯤꯒꯠꯂꯒ ꯅꯣꯛꯇꯨꯅ ꯂꯩꯔꯝꯃꯤ꯫ ꯃꯗꯨ ꯎꯕꯗ ꯌꯥꯝ ꯀꯤꯅ ꯂꯥꯎꯏ꯫ "ꯏꯃꯥ!" ꯂꯥꯏꯃꯨꯗꯨꯅ, ꯃꯧ ꯅꯨꯄꯤꯗꯨ ꯂꯩꯃꯥꯏꯗ ꯍꯥꯏꯊꯈ꯭ꯔꯦ꯫ ꯂꯥꯏꯃꯨꯗꯨ ꯈꯥꯛꯅ ꯈꯥꯛꯅ ꯅꯣꯛꯏ꯫ ꯅꯣꯛꯄ ꯌꯥꯕ ꯅꯣꯛꯂꯒ ꯇꯞꯅ ꯑꯃꯨꯛ ꯀꯞꯄ ꯍꯧꯔꯛꯏ꯫ ꯀꯞꯅ ꯀꯞꯅ ꯈꯨꯜꯒꯤ ꯂꯝꯕꯤꯗꯨꯗ ꯍꯟꯒꯠ ꯍꯟꯗꯥ ꯆꯠꯂꯤ꯫ ꯑꯩ ꯌꯥꯝ ꯋꯥꯔꯦ, ꯑꯩꯕꯨ ꯑꯃꯨꯛꯇ ꯀꯟꯕꯤꯌꯣ꯫ ꯏꯃꯥ, ꯅꯆꯥ ꯌꯥꯝ ꯋꯥꯔꯦ꯫ ꯃꯈꯣꯏꯅ ꯑꯩꯕꯨ ꯍꯥꯠꯄꯅꯦ, ꯑꯩꯕꯨ ꯍꯥꯠꯄꯤꯒꯅꯣ꯫ ꯍꯥꯠꯀꯅꯤ, ꯅꯈꯣꯏ ꯂꯣꯏꯅ ꯍꯥꯠꯀꯅꯤ꯫ ꯃꯐꯝ ꯑꯁꯤꯗ ꯂꯥꯛꯂꯤꯕ ꯅꯈꯣꯏ ꯂꯣꯏꯅ ꯍꯥꯠꯀꯅꯤ꯫ ꯃꯥꯒꯤ ꯌꯥꯛꯂꯕ ꯈꯣꯟꯖꯦꯜꯗꯨꯅ ꯃꯐꯝꯗꯨ ꯄꯨꯝꯅꯤꯜ ꯅꯤꯜꯂꯤ꯫ ꯅꯣꯛ ꯅꯣꯛꯇꯅ ꯈꯣꯡꯅꯥꯡ ꯃꯈꯣꯡ ꯑꯗꯨꯗ ꯆꯪꯈ꯭ꯔꯦ꯫ ꯅꯨꯃꯤꯠꯁꯤ ꯃꯍꯧꯈ꯭ꯔꯦ꯫ ꯑꯌꯨꯛ ꯉꯟꯅ ꯊꯕꯛ ꯆꯠꯅꯕ ꯃꯤꯑꯣꯏꯁꯤꯡꯅ ꯈꯣꯡꯅꯥꯡ ꯃꯈꯣꯡꯗꯨꯗ ꯃꯧ ꯅꯨꯄꯤꯗꯨꯅ ꯇꯥꯗꯨꯅ ꯂꯩꯔꯤꯕꯗꯨ ꯎꯅꯔꯛꯏ꯫ ꯃꯗꯨ ꯎꯕꯗ ꯅꯨꯄꯥ ꯑꯃꯅ ꯄꯥꯎ ꯇꯝꯕ ꯆꯦꯟꯈꯤꯔꯝꯃꯤ꯫ ꯁꯣꯝꯗ ꯃꯧ ꯅꯨꯄꯤꯗꯨꯒꯤ ꯃꯆꯥ ꯑꯅꯤꯗꯨꯅ ꯃꯃꯥ ꯂꯥꯛꯄ ꯉꯥꯏꯔꯝꯕꯗꯒꯤ ꯇꯨꯝꯊꯈꯤꯕ ꯃꯥꯜꯂꯤ꯫ ꯐꯛꯂꯥꯡ ꯁꯦꯒꯥꯏꯕꯗꯨꯗ ꯉꯥꯊꯗꯨꯅ ꯃꯆꯤꯟ ꯃꯧꯄ꯭ꯋꯥ ꯑꯗꯨ ꯅꯤꯡꯉꯥꯏꯗꯅ ꯇꯨꯝꯂꯤ꯫ ꯊꯣꯡꯒꯥꯜꯗꯒꯤ ꯅꯨꯄꯥꯗꯨ ꯀꯟꯅ ꯆꯦꯟꯁꯤꯜꯂꯛꯏ꯫ "ꯕꯦꯝꯃ! ꯕꯦꯝꯃ!" ꯅꯨꯄꯥꯗꯨꯒꯤ ꯈꯣꯟꯖꯦꯜꯗꯨꯗ ꯇꯨꯝꯂꯝꯕ ꯃꯆꯤꯟ ꯃꯧꯄ꯭ꯋꯥ ꯑꯗꯨ ꯃꯃꯤꯠ ꯄꯥꯡꯂꯛꯏ꯫ "ꯗꯥꯗꯥ, ꯀꯩ ꯂꯩꯔꯒꯦ?" "ꯅꯈꯣꯏ ꯃꯥꯗꯣ ꯂꯝꯒꯥꯏ ꯈꯣꯡꯅꯥꯡ ꯃꯈꯣꯡꯗ ꯇꯥꯗꯨꯅ ꯂꯩꯍꯧꯔꯦ꯫" "ꯍꯥ?" "ꯂꯥꯎ, ꯑꯝꯇ ꯊꯨꯅ ꯅꯅꯥꯎꯄꯥꯒꯁꯦ ꯄꯥꯝꯕꯤꯔꯒꯦ ꯂꯥꯛꯑꯣ꯫" ꯑꯁꯤ ꯍꯥꯏꯔꯒ ꯅꯨꯄꯥꯗꯨꯅ ꯃꯧꯄ꯭ꯋꯥꯗꯨ ꯄꯥꯝꯈꯠꯂꯒ ꯊꯣꯡꯒꯥꯜꯗ ꯄꯨꯟꯅ ꯆꯦꯟꯊꯣꯛꯈ꯭ꯔꯦ꯫ ꯃꯈꯣꯏ ꯑꯅꯤꯗꯨ ꯁꯨꯝ ꯆꯦꯜꯂꯛꯄꯅ ꯈꯣꯡꯅꯥꯡ ꯃꯈꯣꯡꯗꯨ ꯌꯧꯔꯦ꯫ ꯃꯤ ꯈꯔꯁꯨ ꯑꯣꯝꯁꯤꯟꯗꯨꯅ ꯂꯩꯔꯝꯃꯤ꯫ ꯕꯦꯝꯃꯗꯨ ꯃꯃꯥꯅ ꯇꯥꯗꯨꯅ ꯂꯩꯔꯤꯕ ꯃꯐꯝ ꯑꯗꯨꯗ ꯇꯞꯅ ꯆꯪꯁꯤꯜꯂꯛꯏ꯫ ꯂꯝꯕꯤꯗ ꯆꯦꯡ ꯍꯋꯥꯏ ꯏꯟꯁꯥꯡ ꯆꯥꯏꯗꯨꯅ ꯂꯩꯔꯤꯕꯗꯨ ꯃꯃꯤꯠꯇꯨꯅ ꯍꯥꯏꯐꯦꯠꯇꯃꯛ ꯌꯦꯡꯏ꯫ ꯃꯃꯥꯒꯤ ꯃꯅꯥꯛꯇ ꯐꯝꯊꯔꯛꯏ꯫ ꯃꯈꯣꯜꯗꯤ ꯊꯣꯛꯇ ꯊꯃꯣꯏ ꯁꯣꯛꯅ ꯃꯃꯥꯗ ꯃꯨꯟꯅ ꯌꯦꯡꯗꯨꯅ ꯀꯞꯂꯛꯏ꯫ ꯏꯉꯥ ꯊꯥꯒꯤ ꯈꯥꯝꯕ ꯌꯥꯗꯕ ꯅꯣꯡꯒꯨꯝꯅ ꯄꯤꯛꯂꯤꯕꯤ ꯕꯦꯝꯃ ꯃꯥꯒꯤ ꯃꯄꯤꯗꯨꯁꯨ ꯈꯥꯝꯖꯤꯟꯕ ꯉꯝꯗ ꯖꯣꯔꯣ ꯖꯣꯔꯣ ꯍꯦꯛꯇ ꯇꯥꯔꯛꯏ꯫ "ꯏꯃꯥ, ꯅꯪꯕꯨ ꯉꯔꯥꯡ ꯀꯩꯊꯦꯜ ꯆꯠꯂꯝꯗꯥꯏꯗ ꯉꯟꯅ ꯍꯜꯂꯛꯀꯦ ꯍꯥꯏꯔꯝꯕꯗꯥꯏꯅꯦ? ꯅꯅꯥꯎ ꯏꯕꯥꯅꯤꯒꯤ ꯉꯥꯃꯣꯛꯁꯨ ꯂꯩꯔꯛꯀꯅꯤ, ꯌꯨꯝꯗꯒꯤ ꯆꯠꯊꯣꯛꯑꯝꯒꯅꯨ ꯍꯥꯏꯔꯝꯕ ꯅꯠꯇ꯭ꯔꯥ, ꯏꯃꯥ? ꯍꯧꯒꯠꯂꯣ, ꯌꯨꯝꯗ ꯆꯠꯂꯁꯤ, ꯏꯃꯥ꯫ ꯑꯩ ꯆꯥꯛ ꯌꯥꯝꯅ ꯂꯥꯝꯃꯦ꯫ ꯅꯅꯥꯎꯁꯨ ꯉꯔꯥꯡ ꯆꯥꯛ ꯂꯥꯝꯕꯒꯤ ꯌꯥꯝ ꯀꯞꯈꯤꯕꯅꯦ꯫ ꯏꯃꯥ, ꯍꯧꯒꯠꯂꯣ, ꯌꯨꯝꯗ ꯆꯠꯂꯁꯤ꯫ ꯏꯃꯥ, ꯏꯃꯥ, ꯅꯪ ꯂꯩꯇ꯭ꯔꯗꯤ ꯑꯩꯈꯣꯏ ꯑꯩꯈꯣꯏ ꯀꯅꯥꯒ ꯂꯩꯍꯧꯗꯣꯏꯅꯣ? ꯑꯩꯈꯣꯏ ꯀꯅꯥꯗ ꯏꯃꯥ ꯀꯧꯗꯣꯏꯅꯣ? ꯏꯃꯥ! ꯂꯩꯔꯤꯕ ꯃꯤꯌꯥꯝꯗꯨꯁꯨ ꯕꯦꯝꯃꯒꯤ ꯃꯇꯧ ꯑꯗꯨꯗ ꯇꯨꯃꯤꯟ ꯇꯨꯃꯤꯟꯅ ꯀꯞꯂꯒ ꯃꯄꯤ ꯇꯩꯊꯣꯛꯂꯤ꯫ ꯄꯤꯛꯂꯤꯕ ꯃꯧꯄꯥ ꯅꯨꯄꯥꯗꯨꯁꯨ ꯀꯟꯅ ꯀꯞꯂꯛꯏ꯫ ꯃꯆꯦꯒꯤ ꯃꯅꯥꯛꯇ ꯆꯠꯀꯦ ꯍꯥꯏꯗꯅ ꯅꯤꯡꯉꯥꯏ ꯀꯟꯅ ꯇꯧꯔꯛꯄꯗꯨꯗ ꯄꯝꯂꯤꯕ ꯅꯨꯄꯥꯗꯨꯅꯁꯨ ꯑꯉꯥꯡꯗꯨ ꯕꯦꯝꯃꯗ ꯄꯤꯔꯛꯏ꯫ "ꯕꯦꯝꯃ, ꯅꯅꯥꯎꯅꯨꯄꯥꯁꯤ ꯅꯉꯣꯟꯗ ꯆꯠꯀꯦ ꯅꯤꯡꯉꯥꯏ ꯀꯟꯅ ꯇꯧꯔꯤꯅꯦ꯫" ꯕꯦꯝꯃꯁꯨ ꯃꯧꯄꯥ ꯅꯨꯄꯥꯗꯨ ꯇꯞꯅ ꯂꯧꯔꯒ ꯄꯝꯃꯤ꯫ ꯄꯤꯛꯂꯤꯕ ꯃꯧꯄꯥ ꯅꯨꯄꯥꯗ ꯑꯃꯨꯛ ꯌꯦꯡ, ꯊꯋꯥꯏ ꯌꯥꯎꯗꯅ, ꯅꯤꯡꯉꯥꯏꯗꯅ ꯂꯩꯃꯥꯏꯗ ꯇꯥꯔꯤꯕ ꯃꯃꯥꯗ ꯑꯃꯨꯛ ꯌꯦꯡ, ꯑꯣ ꯈꯣꯡꯅ ꯀꯞꯊꯣꯔꯛꯏ꯫ ꯃꯧ ꯑꯃꯅ, "ꯕꯦꯝꯃ, ꯍꯧꯒꯠꯂꯨꯁꯦ꯫ ꯌꯨꯝꯗꯅꯦ ꯑꯩꯈꯣꯏ ꯃꯌꯥꯝꯒ ꯆꯠꯅꯕ ꯇꯧꯁꯤ꯫ ꯅꯈꯣꯏ ꯏꯃꯥꯁꯦ ꯇꯥꯗ ꯍꯣꯏꯅ ꯄꯨꯖꯔꯁꯅꯤ꯫ ꯂꯥꯛꯑꯣ꯫" "ꯏꯗꯣꯝꯆꯥ, ꯑꯩ ꯃꯥꯒꯤ ꯃꯅꯥꯛꯇ ꯑꯗꯨꯝ ꯂꯩꯖꯒꯦꯕ꯫ ꯑꯩ ꯌꯨꯝꯗꯁꯨ ꯆꯠꯅꯤꯡꯗ꯭ꯔꯦ꯫ ꯃꯐꯝꯁꯤꯗ ꯏꯃꯥꯒ ꯄꯨꯟꯅ ꯂꯩꯍꯧꯔꯒꯦ꯫" "ꯍꯩ, ꯃꯗꯨ ꯌꯥꯕ ꯅꯠꯇꯦꯅꯦ ꯅꯪꯕꯨ꯫ ꯂꯥꯛꯑꯣ, ꯏꯗꯣꯝꯆꯥꯒ ꯄꯨꯟꯅ ꯈꯣꯔꯦ ꯂꯩꯃꯤꯟꯅꯗꯧꯅꯤ꯫ ꯃꯔꯝ ꯃꯣꯛꯄꯅꯤ ꯕꯦꯝꯃꯗꯤ꯫ ꯂꯥꯛꯑꯣ, ꯂꯥꯛꯑꯣ꯫" ꯃꯧꯗꯨꯅ ꯅꯝꯗꯅ ꯊꯦꯝꯂꯒ ꯕꯦꯝꯃꯗꯨ ꯃꯌꯨꯝꯂꯣꯝꯗ ꯄꯨꯈꯤꯔꯝꯃꯤ꯫ ꯂꯩꯀꯥꯏ ꯅꯨꯄꯥꯁꯤꯡꯗꯨꯅ ꯕꯦꯝꯃꯒꯤ ꯃꯃꯥꯗꯨ ꯊꯥꯡꯗꯨꯅ ꯄꯨꯔꯛꯏ꯫ ꯂꯩꯀꯥꯏ ꯃꯤꯌꯥꯝ ꯍꯧꯍꯧ ꯇꯧꯗꯨꯅ ꯍꯛꯆꯥꯡ ꯑꯗꯨꯒꯤ ꯃꯊꯧ ꯃꯉꯝ ꯄꯥꯡꯊꯣꯛꯈꯤꯔꯝꯃꯤ꯫ ꯅꯨꯃꯤꯠ ꯈꯔꯅꯤ ꯍꯧꯈ꯭ꯔꯦ꯫ ꯈꯨꯜꯒꯤ ꯑꯍꯜ ꯅꯨꯄꯥ ꯈꯔ ꯋꯥ ꯈꯟꯅꯔꯤ꯫ ꯑꯍꯜ ꯅꯨꯄꯥ ꯑꯃꯅ, "ꯈꯨꯜꯁꯤꯗ ꯑꯁꯨꯝꯅ ꯁꯤꯔꯛꯂꯤꯕꯁꯤ ꯑꯍꯥꯟꯕꯁꯨ ꯅꯠꯇ꯭ꯔꯦ꯫ ꯃꯃꯥꯡ ꯊꯛꯇꯁꯨ ꯑꯃꯝ ꯑꯊꯦꯡ ꯆꯠꯄꯗ ꯑꯀꯤ ꯑꯈꯪ ꯊꯦꯡꯅꯕꯗꯒꯤ ꯊꯋꯥꯏ ꯊꯥꯕ ꯃꯌꯥꯝ ꯑꯃ ꯌꯥꯎꯈ꯭ꯔꯦ꯫ ꯏꯁꯣꯔꯅ ꯆꯥꯟꯕꯗꯒꯤ ꯌꯨꯝ ꯌꯧꯅ ꯆꯦꯜꯂꯛꯄꯁꯨ ꯑꯗꯨꯝ ꯃꯌꯥꯎꯏ꯫ ꯑꯗꯨꯕꯨ ꯃꯇꯝ ꯈꯔ ꯂꯩꯔꯒ ꯍꯦꯛꯇ ꯁꯤꯈꯤ꯫ ꯈꯨꯜꯒꯤ ꯃꯤꯌꯥꯝꯁꯤ ꯀꯔꯤꯒꯨꯝꯕ ꯈꯔꯗꯤ ꯇꯥꯟꯅꯕ ꯌꯥꯔꯕꯅꯤ꯫ ꯑꯩꯒꯤ ꯃꯣꯠꯇꯗꯤ ꯑꯃꯥꯏꯕ ꯑꯍꯩꯕ ꯑꯃ ꯅꯦꯛꯂꯒ ꯐꯖꯅ ꯑꯝꯇ ꯌꯦꯡꯊꯣꯛꯍꯟꯅꯤꯡꯏ꯫ ꯃꯗꯨꯒꯤ ꯎꯄꯥꯏꯗꯣ ꯃꯃꯥꯡꯗ ꯀꯌꯥꯔꯛꯅꯣ ꯇꯧꯈ꯭ꯔꯕꯅꯤ꯫ ꯑꯃꯥꯏꯕ ꯐꯥꯎꯕ ꯀꯤꯗꯅ ꯌꯦꯡꯕ ꯉꯝꯃꯔꯣꯏ ꯍꯥꯏꯗꯅ ꯆꯦꯟꯈꯤꯕ ꯉꯥꯛꯇꯅꯤ꯫ ꯁꯨꯔꯒ ꯆꯥꯕ ꯈꯨꯟꯖꯥ ꯉꯥꯛꯇꯅꯤꯅ ꯅꯣꯡꯃ ꯐꯥꯗꯣꯛꯇꯤ ꯊꯦꯡꯅ ꯍꯜꯂꯛꯄꯁꯤ ꯑꯗꯨꯝ ꯌꯥꯎꯕ ꯍꯥꯏꯁꯤꯗꯤ ꯃꯁꯥꯅ ꯇꯥꯕꯅꯤ꯫ ꯑꯗꯨꯗ ꯊꯦꯡꯅ ꯍꯜꯂꯛꯂꯤꯕ ꯃꯤ ꯈꯨꯗꯤꯡꯃꯛ ꯇꯣꯏꯅ ꯁꯤꯖꯤꯜꯂꯛꯂꯕꯗꯤ ꯂꯝꯕꯤꯁꯤ ꯀꯅꯥꯁꯨ ꯆꯠꯄ ꯉꯝꯗꯧ ꯃꯥꯟꯁꯤꯜꯂꯛꯇ꯭ꯔꯦ꯫" ꯑꯍꯜ ꯅꯨꯄꯥ ꯑꯗꯨꯅ ꯑꯃꯨꯛ ꯍꯥꯏꯔꯛꯏ, "ꯑꯗꯨꯅ ꯈꯨꯜ ꯑꯁꯤꯗ ꯋꯥꯔꯣꯜ ꯑꯃ ꯊꯣꯛꯂꯁꯤ꯫ ꯅꯨꯃꯤꯠ ꯍꯦꯛ ꯇꯥꯕꯒ ꯌꯨꯝꯗꯒꯤ ꯃꯄꯥꯜ ꯊꯣꯛꯇꯕ, ꯑꯗꯨꯒ ꯀꯔꯤꯒꯨꯝꯕ ꯊꯕꯛ ꯆꯠꯊꯣꯛꯄꯗ ꯊꯦꯡꯂꯛꯀꯗꯕ ꯑꯣꯏꯔꯒꯅ ꯃꯐꯝ ꯆꯥꯕ ꯑꯃꯗ ꯑꯍꯤꯡꯗꯣ ꯂꯦꯜꯂꯒ ꯅꯣꯡꯉꯥꯜꯂꯒ ꯍꯜꯂꯛ꯫ ꯌꯥꯔꯤꯕ ꯃꯈꯩꯗꯤ ꯊꯦꯡꯕ ꯃꯝꯕꯗ ꯆꯠꯊꯣꯛꯇꯕ ꯍꯥꯏꯗꯅ ꯑꯀꯨꯞꯄ ꯋꯥꯔꯣꯜ ꯊꯝꯂꯁꯤ꯫ ꯃꯗꯨꯅ ꯐꯒꯗꯧ ꯃꯥꯜꯂꯤ꯫" ꯑꯁꯨꯝꯅ ꯈꯨꯜ ꯄꯨꯝꯕ ꯋꯥꯔꯣꯜꯁꯤ ꯊꯣꯛꯂꯝꯃꯤ꯫ ꯊꯕꯛ ꯆꯠꯊꯣꯛꯅꯕ ꯈꯨꯗꯤꯡꯁꯨ ꯅꯨꯃꯤꯠ ꯇꯥꯗ꯭ꯔꯤꯉꯩꯗ ꯉꯟꯅ ꯍꯟꯖꯤꯟꯅꯔꯛꯂꯝꯃꯤ꯫ ꯅꯣꯡꯃ ꯂꯩꯀꯥꯏꯒꯤ ꯃꯉꯥꯎ ꯈꯔ ꯊꯤꯕ ꯄꯥꯈꯪ ꯑꯍꯨꯝꯈꯛ ꯊꯕꯛ ꯆꯠꯂꯨꯕꯗꯒꯤ ꯊꯦꯡꯅ ꯍꯜꯂꯛꯂꯝꯃꯤ꯫ ꯂꯝꯕꯤꯗꯨꯗ ꯃꯈꯣꯏ ꯃꯁꯦꯜ ꯋꯥꯔꯤ ꯁꯥꯟꯅꯔꯒ ꯂꯥꯛꯏ꯫ ꯁꯥꯌꯣꯟꯅ, "ꯑꯩꯈꯣꯏ ꯑꯍꯨꯝꯁꯤ ꯉꯁꯤꯗꯤ ꯁꯤꯕ꯭ꯔꯥ ꯈꯪꯄꯣꯟꯇꯦ꯫" ꯃꯥꯂꯦꯝꯅ, "ꯑꯦ, ꯀꯩꯗꯧꯕꯩ ꯁꯤꯗꯣꯏꯅꯣ ꯑꯩꯁꯦ? ꯅꯃꯪꯗꯒ ꯁꯤꯔꯅꯤ ꯀꯥꯏꯅꯒ ꯍꯥꯏꯔꯝꯕ꯭ꯔꯣ? ꯑꯗꯨꯁꯨ ꯂꯝꯒꯥꯏ ꯈꯣꯡꯅꯥꯡꯈꯣꯡꯗ ꯊꯣꯛꯄ ꯚꯨꯠꯇꯨꯅ, ꯍꯥ?" "ꯀꯔꯦꯝꯅꯔꯤ꯫ ꯍꯧꯖꯤꯛ ꯑꯩꯈꯣꯏ ꯃꯥꯡꯁꯤꯗ ꯐꯠ ꯂꯥꯎ ꯆꯣꯡꯊꯣꯔꯛꯑꯗꯤ ꯅꯊꯨꯟ ꯊꯥꯡꯒꯠꯂ ꯆꯦꯟꯈꯤꯅꯤꯅꯦ꯫ ꯆꯠꯂꯍꯦ! ꯃꯤ ꯑꯩꯈꯣꯏꯗꯒꯤ ꯂꯥꯏ ꯃꯥꯅ ꯉꯝ ꯌꯥꯕ꯭ꯔꯣ? ꯍꯥ? ꯑꯩꯈꯣꯏꯗꯤ ꯃꯤꯅꯤ, ꯃꯩꯈꯦꯠ ꯌꯥꯎꯔꯤ꯫ ꯍꯦꯛ ꯇꯝꯅꯔꯛꯄꯒꯅꯦ, ꯃꯩꯈꯦꯠꯁꯤꯅ ꯈꯦꯠꯆꯜꯂꯒ ꯂꯪꯖꯟꯗꯧꯅꯦ, ꯈꯪꯉꯕ? ꯑꯩꯈꯣꯏꯅ ꯀꯤꯕ ꯍꯦꯟꯖꯤꯜꯂꯗꯤ ꯃꯣꯏꯅ ꯍꯦꯟꯖꯤꯜꯂꯛꯀꯅꯤ꯫ ꯑꯗꯨꯅ ꯀꯤꯕ ꯌꯥꯗꯦ꯫ ꯀꯤꯔꯁꯨ ꯀꯤꯗꯕ ꯁꯥꯗꯧꯅꯤ꯫" "ꯑꯁ, ꯇꯨꯃꯤꯟꯅ ꯑꯝꯇ ꯂꯩꯌꯨꯕ꯫ ꯆꯥꯛ ꯆꯥꯅꯔꯨꯕꯒꯤ ꯄꯨꯛꯀꯁꯤ ꯄꯣꯛꯈꯥꯏꯒꯩ ꯆꯥꯁꯤꯜꯂꯒ ꯅꯣꯏ ꯑꯅꯤꯒꯤ ꯈꯣꯟꯖꯦꯜ ꯇꯥꯕꯁꯤꯗꯕ ꯂꯣꯏ ꯑꯣꯟꯊꯣꯔꯛꯇꯧꯔꯦ꯫" ꯏꯅꯥꯎꯕꯅ ꯍꯥꯏꯔꯛꯄꯅꯤ꯫ ꯁꯥꯌꯣꯟꯅ, "ꯈꯣꯟꯖꯦꯜ ꯐꯖꯕ ꯏꯇꯥꯎꯅ ꯉꯥꯡꯂꯛꯄꯁꯤꯗꯤ ꯍꯛꯆꯥꯡꯒꯁꯤ ꯏꯇꯦꯛ ꯇꯦꯛꯈꯠꯂꯦꯍꯦ꯫ ꯕꯥ! ꯐꯥꯒꯤꯒꯗꯤ ꯅꯠꯇ꯭ꯔꯦ, ꯍꯛꯆꯥꯡꯁꯤ ꯇꯦꯛꯈꯠꯂꯦ꯫" "ꯎꯁꯤꯠꯇ꯭ꯔꯤꯅꯦ ꯀꯥꯏ, ꯈꯨꯖꯤ ꯌꯥꯟꯁꯤꯜꯂꯛꯀꯅꯤ꯫ ꯇꯨꯃꯤꯟꯅ ꯑꯗꯨꯝ ꯆꯠꯂꯨ, ꯋꯥ ꯉꯥꯡꯉꯛꯀꯅꯨ꯫" ꯃꯈꯣꯏ ꯑꯍꯨꯝꯗꯨ ꯇꯨꯃꯤꯟꯅ ꯆꯠꯂꯤ꯫ ꯑꯁꯨꯝ ꯂꯥꯛꯄꯅ ꯍꯩꯅꯕꯤ ꯈꯣꯡꯅꯥꯡ ꯃꯈꯣꯡꯗꯨ ꯌꯧꯁꯤꯜꯂꯛꯂꯦ꯫ ꯂꯥꯏꯃꯨ ꯅꯨꯄꯤꯗꯨꯁꯨ ꯃꯇꯝ ꯀꯨꯏꯅ ꯇꯝꯅꯕ ꯐꯪꯂꯛꯇꯕꯒꯤ ꯈꯣꯡꯅꯥꯡ ꯃꯊꯛꯇꯨꯗ ꯌꯥꯟꯊꯔꯒ ꯐꯝꯃꯤ꯫ "ꯏꯁꯥꯁꯦ ꯏꯇꯟ ꯇꯜꯂꯤꯗ ꯇꯧꯔꯤꯁꯦ꯫ ꯂꯝꯕꯤꯁꯤꯗ ꯂꯥꯛꯄ ꯇꯥꯏꯕꯪ ꯃꯤꯑꯣꯏꯕꯁꯤꯡꯁꯨ ꯑꯩꯅ ꯈꯪꯍꯜꯂꯒ ꯂꯣꯏ ꯍꯥꯠꯇꯣꯛꯈ꯭ꯔꯕꯅꯤꯅ ꯑꯝꯇ ꯍꯦꯛ ꯂꯥꯛꯈꯤꯗ꯭ꯔꯦ꯫ ꯀꯔꯤ ꯁꯥꯔꯦꯁꯦ? ꯈꯔ ꯈꯔ ꯇꯝꯅꯕ ꯐꯪꯂꯝꯕꯗꯨꯁꯨ ꯐꯪꯈꯤꯗ꯭ꯔꯦ꯫ ꯑꯔꯦꯝꯕꯗ ꯌꯥꯝ ꯇꯝꯅꯖꯅꯤꯡꯕ꯭ꯔꯕꯨ? ꯐꯔꯦꯅꯤ꯫ ꯑꯦ, ꯑꯥꯗ ꯂꯥꯛꯏꯁꯤ ꯃꯤ ꯅꯠꯇ꯭ꯔꯅꯦ? ꯃꯥꯅꯦ, ꯃꯥꯅꯦ, ꯃꯤꯅꯦ, ꯃꯤ꯫ ꯑꯁ, ꯑꯩꯅꯦ ꯃꯤꯒ ꯑꯝꯇ ꯈꯪꯍꯜꯂꯔꯣꯏ꯫ ꯇꯤꯟꯅꯁꯜꯂꯒ ꯃꯐꯝꯁꯤꯗꯒꯤ ꯑꯩꯕꯨ ꯂꯧꯊꯣꯛꯅꯕ ꯍꯥꯏꯖꯒꯦ꯫ ꯂꯥꯛꯑꯣ, ꯂꯥꯛꯑꯣ꯫" ꯃꯥꯂꯦꯝꯅ, "ꯈꯣꯡꯅꯥꯡ ꯃꯈꯣꯡ ꯌꯧꯁꯤꯜꯂꯛꯄꯁꯦ ꯈꯤꯇꯛ ꯈꯤꯇꯛ ꯇꯧꯋꯦꯍꯦ꯫ ꯁꯝ ꯇꯨꯒꯁꯦ ꯆꯞ ꯆꯞꯄ ꯌꯨꯡꯈꯠꯂꯛꯑꯦ꯫ ꯅꯣꯏꯗꯤ ꯀꯩꯝ ꯇꯧꯗ꯭ꯔꯣ?" ꯁꯥꯌꯣꯟꯅ, "ꯑꯩꯁꯨ ꯇꯧꯏ ꯀꯩꯅꯣ꯫ ꯁꯨꯝ ꯀꯩꯝ ꯇꯧꯗꯕ ꯁꯥꯕꯩ ꯋꯥꯅꯤ꯫ ꯏꯅꯥꯎꯕ ꯅꯪꯗꯤ ꯌꯥꯝ ꯀꯤꯒꯟꯗꯗꯥꯏꯅꯦ? ꯃꯥꯡ ꯊꯥꯡ, ꯃꯥꯂꯦꯝ ꯏꯕꯥꯅꯤ ꯇꯨꯡꯗ ꯇꯞꯅ ꯏꯟꯅꯔꯛꯀꯦ꯫ ꯍꯣꯔꯦꯟ ꯂꯥꯏ ꯊꯣꯛꯂꯁꯨ ꯅꯪ ꯍꯥꯟꯅ ꯁꯤꯅꯕ꯫" "ꯀꯩ ꯍꯥꯏꯕ ꯅꯪ ꯍꯧꯖꯤꯛꯀꯤꯗꯣ? ꯏꯁ, ꯑꯩ ꯍꯥꯟꯅ ꯁꯤꯅꯕ ꯀꯥꯏꯅ꯫ ꯆꯠꯂꯣ, ꯏꯅꯥꯛꯇꯒ ꯆꯪꯁꯤꯜꯂꯛꯀꯅꯨ꯫ ꯅꯊꯟꯗ ꯑꯗꯨꯝ ꯆꯠꯂꯣ꯫ ꯀꯩꯅꯣ ꯐꯨꯔꯤꯠꯇꯒ ꯁꯨꯝ ꯌꯥꯜꯂꯛꯏꯁꯤꯕꯣ? ꯊꯥꯗꯣꯛ!" ꯃꯥꯂꯦꯝꯅ, ꯑꯩ ꯅꯠꯇꯤꯌꯦ, ꯁꯥꯌꯣꯟꯅꯅꯤ꯫ ꯏꯅꯥꯎꯕ, ꯑꯝꯇ ꯐꯤꯡꯒꯠꯈꯤꯅꯨꯁꯦ꯫ ꯑꯩꯈꯣꯏ ꯑꯍꯨꯝꯈꯛ ꯆꯠꯃꯤꯟꯅꯕꯁꯤꯗ ꯅꯪꯅ ꯑꯗꯨꯝ ꯐꯤꯡꯒꯠ ꯂꯩꯔꯗꯤ ꯀꯃꯥꯏꯅ ꯇꯧꯗꯣꯏꯅꯣ? ꯑꯗꯨꯒꯤ ꯁꯔꯨꯛ ꯑꯩꯈꯣꯏ ꯑꯍꯨꯝ ꯈꯨꯠ ꯁꯝꯅꯔꯒꯅꯦ, ꯅꯨꯡꯁꯤꯅꯅ ꯆꯠꯃꯤꯟꯅꯕꯗꯤ ꯀꯩ ꯀꯥꯏ? ꯍꯣꯔꯦꯟ ꯇꯝꯅꯔꯁꯨ ꯈꯨꯠ ꯁꯝꯅꯔꯒ ꯄꯨꯟꯅ ꯑꯗꯨꯝ ꯆꯦꯟꯃꯤꯟꯅꯁꯦ ꯀꯣ꯫ ꯌꯥꯔꯦꯁꯦ, ꯃꯨꯟꯅꯒ ꯌꯦꯡꯉꯅꯨꯁꯦ꯫ ꯅꯃꯤꯠ ꯑꯔꯥꯎꯕꯗꯨꯅ ꯑꯗꯨꯃꯥꯏꯅ ꯌꯦꯡꯉꯛꯄꯗꯣ ꯉꯥꯎꯒꯦ ꯇꯧꯋꯦ꯫ ꯃꯥꯡ ꯊꯥꯔꯣ, ꯆꯠꯄ ꯍꯧꯔꯁꯦ꯫ ꯍꯨꯏ ꯃꯥꯟꯕꯁꯤꯗꯤ꯫ ꯀꯤꯔꯦꯗꯤ ꯍꯥꯏꯅꯤꯡꯗꯦ, ꯑꯗꯨꯒ ꯑꯩꯉꯣꯟꯗꯒ ꯊꯥꯒꯠꯆꯅꯔꯤꯕ꯫ ꯏꯅꯥꯎꯕꯗꯨ ꯋꯥ ꯈꯔ ꯍꯥꯏꯔꯒ ꯃꯥꯡ ꯊꯥꯅ ꯆꯠꯂꯤ꯫ ꯑꯅꯤꯗꯨꯅ ꯏꯅꯥꯎꯕꯒꯤ ꯇꯨꯡꯋꯥꯏꯗ ꯈꯤꯇꯪ ꯆꯠꯊꯔꯒ ꯆꯠꯂꯤ꯫ ꯏꯅꯥꯎꯕꯁꯨ ꯈꯣꯡꯅꯥꯡ ꯃꯊꯛꯇꯨꯗ ꯃꯃꯤꯠꯇꯨꯅ ꯌꯦꯡꯈꯠꯂꯤ꯫ ꯈꯣꯡꯅꯥꯡ ꯃꯊꯛꯇꯨꯗ ꯃꯁꯝ ꯑꯁꯥꯡꯕꯤ ꯚꯨꯠꯇꯨꯅ ꯎꯁꯥ ꯑꯃꯗ ꯌꯥꯟ ꯌꯥꯟꯗꯨꯅ ꯀꯨꯝꯊꯔꯛꯂꯤꯕꯗꯨ ꯏꯅꯥꯎꯕꯅ ꯎꯔꯨꯔꯦ꯫ ꯁꯤꯗꯤ ꯕꯦꯔꯥ ꯀꯥꯔꯦꯍꯦ꯫ ꯁꯥꯌꯣꯟꯅ, "ꯀꯩꯗꯧꯔꯒꯦ ꯏꯅꯥꯎꯕ? ꯀꯩꯗꯧꯔꯒꯦ ꯍꯥꯏꯕꯅꯤ?" ꯃꯥꯂꯦꯝꯅ, "ꯀꯩꯅꯣ? ꯊꯣꯛꯂꯛꯑꯕꯣ? ꯑꯩꯗꯤ ꯎꯗꯦꯅ꯫" "ꯍꯥꯏꯗꯣꯛꯑꯔꯣꯏꯒꯦ꯫ ꯑꯩꯅ ꯍꯥꯏꯔꯗꯤ ꯃꯣꯏ ꯊꯣꯛꯄ ꯂꯣꯏ ꯆꯦꯟꯈ꯭ꯔꯅꯤ꯫ ꯀꯩꯅꯣꯅꯦ, ꯉꯁꯥꯏ ꯑꯃꯦꯠꯄ ꯃꯌꯥꯝ ꯆꯥꯁꯤꯜꯂꯛꯄꯒꯤ ꯄꯨꯛꯁꯤ ꯁꯧꯒꯠꯂꯛꯄ, ꯑꯗꯨꯒꯤ ꯕꯦꯔꯥ ꯀꯥꯔꯦꯅ ꯍꯥꯏꯕꯅꯦ꯫" ꯁꯥꯌꯣꯟ, "ꯍꯣꯏꯅꯦ, ꯃꯄꯥꯁꯤ ꯍꯦꯛ ꯌꯧꯁꯤꯜꯂꯛꯄꯒ ꯕꯦꯔꯥ ꯀꯥꯔꯦ ꯇꯧꯔꯛꯄꯗꯨꯗ ꯃꯤꯍꯨꯟꯒꯁꯦ ꯉꯥꯏꯍꯥꯛꯇꯪꯅꯦ ꯑꯥ ꯌꯧꯔꯦ꯫ ꯀꯥꯟꯗꯦꯁꯦ, ꯌꯨꯝ ꯌꯧꯅꯕ ꯄ꯭ꯔꯞ ꯄ꯭ꯔꯞ ꯆꯠꯁꯦ꯫ ꯇꯝꯅꯕ ꯃꯐꯝꯁꯤꯗ ꯁꯨꯝ ꯋꯥꯊꯤ ꯉꯥꯡꯅꯩ꯫" ꯃꯈꯣꯏ ꯑꯍꯨꯝꯗꯨ ꯇꯨꯃꯤꯟ ꯇꯨꯃꯤꯟ ꯆꯠꯂꯤ꯫ ꯏꯅꯥꯎꯕꯗꯤ ꯃꯃꯤꯠꯇꯨꯅ ꯅꯥꯀꯟ ꯅꯥꯀꯟꯗ ꯌꯦꯡꯗꯨꯅ ꯆꯠꯂꯤ꯫ ꯃꯥꯂꯦꯝꯒꯤ ꯃꯈꯣꯡꯗꯨꯗ ꯃꯈꯨꯠ ꯑꯃꯅ ꯇꯥꯞ ꯄꯥꯏꯔꯛꯏ꯫ ꯃꯥꯂꯦꯝꯗꯨ ꯐ꯭ꯔꯤꯡ ꯐ꯭ꯔꯤꯡꯒ ꯆꯣꯡꯉꯤ꯫ "ꯑꯣꯏꯃꯥ, ꯑꯣꯏꯃꯥ, ꯑꯣꯏꯃꯥ, ꯈꯣꯡꯗ ꯀꯅꯥꯅꯣꯝ ꯄꯥꯏꯔꯦ꯫ ꯏꯪ ꯏꯪꯒ ꯂꯥꯎꯋꯦ꯫ ꯇꯝꯅꯔ ꯖꯥꯠꯂꯥ? ꯑꯩ ꯈꯪꯗꯦ꯫ ꯇꯝꯅꯔ ꯖꯥꯠꯂꯥ?" ꯁꯥꯌꯣꯟ, "ꯑꯁ, ꯃꯥꯂꯦꯝ, ꯐꯥꯒꯤ ꯃꯇꯥꯡ ꯆꯥꯗꯦꯀꯣ꯫ ꯀꯅꯥꯝꯇꯁꯨ ꯂꯩꯇꯕꯁꯤꯗ ꯈꯣꯡꯗ ꯀꯅꯥꯅꯣꯝ ꯄꯥꯏꯔꯦ ꯀꯥꯏꯅ꯫" "ꯐꯥꯒꯤ ꯅꯠꯇꯦ, ꯑꯁꯦꯡꯕꯅꯦ꯫ ꯃꯇꯥꯡꯁꯤꯗ ꯑꯩꯅ ꯑꯃꯨꯛ ꯐꯥꯒꯤ ꯇꯧ ꯂꯩꯈꯤꯗ꯭ꯔꯣ? ꯏꯪ ꯏꯪ ꯂꯥꯎꯕ ꯃꯈꯨꯠ ꯑꯃꯅ ꯄꯥꯏꯔꯦ ꯍꯥꯏꯕꯅꯦ꯫ ꯊꯥꯖꯗꯕ꯭ꯔꯥ ꯅꯣꯏ? ꯑꯩꯅ ꯍꯥꯏꯁꯦ ꯊꯥꯖꯧ꯫ ꯑꯝꯇ ꯊꯥꯖꯧꯕ꯫" ꯏꯅꯥꯎꯕꯗꯨ ꯃꯃꯤꯠꯇꯨꯅ ꯈꯣꯡꯅꯥꯡ ꯃꯊꯛꯇꯨꯗ ꯍꯥꯏꯐꯦꯠ ꯌꯦꯡꯂꯒ, "ꯌꯥꯔꯦꯁꯦ, ꯃꯐꯝꯁꯤ ꯊꯨꯅ ꯂꯥꯟꯊꯣꯛꯅꯕ ꯇꯧꯁꯦ꯫ ꯉꯁꯥꯏꯗꯒꯤ ꯆꯠꯂꯤꯁꯤꯒ ꯍꯥꯏꯔꯨꯔꯗꯤ ꯌꯨꯝ ꯌꯧꯕ ꯌꯥꯔꯝꯃꯦ꯫ ꯑꯗꯣ ꯑꯩꯈꯣꯏꯗꯤ ꯃꯃꯤꯡꯇꯒꯤ ꯆꯠꯄ ꯑꯣꯏꯔꯝꯃꯦ, ꯃꯆꯤꯗꯤ ꯑꯝꯇ ꯂꯦꯡꯗꯕ꯫" ꯁꯥꯌꯣꯟ, "ꯑꯋꯣꯏꯕ, ꯑꯗꯨꯗꯤ ꯃꯤꯠ ꯎꯏꯁꯤꯜꯂꯒ ꯀꯟꯅ ꯆꯦꯜꯂꯁꯤꯔꯥ? ꯂꯥꯏ ꯊꯣꯛꯂꯁꯨ ꯎꯗꯅꯕ꯫" ꯃꯥꯂꯦꯝꯅ, "ꯑꯗꯨꯅ ꯐꯗꯧ ꯃꯥꯜꯂꯦ꯫ ꯂꯩꯔꯝ ꯂꯩꯔꯝꯕ ꯂꯥꯏꯒ ꯂꯣꯏ ꯊꯣꯡꯒꯥꯏꯔꯝꯕ ꯆꯦꯜꯂꯗꯧꯅꯤ꯫" ꯂꯥꯏꯃꯨꯅ, "ꯍꯦ, ꯑꯗꯨꯗꯤ ꯌꯥꯔꯣꯏꯍꯦ꯫" "ꯀꯩꯒꯤ ꯌꯥꯗꯕ? ꯍꯩꯁ, ꯀꯅꯥꯅꯣ ꯍꯧꯖꯤꯛꯀꯤꯗꯣ? ꯍꯧꯖꯤꯛꯀꯤꯗꯣ ꯅꯣꯏꯅꯤ ꯇꯥꯍꯧꯕ꯭ꯔꯥ?" ꯁꯥꯌꯣꯟꯅ, "ꯀꯩꯗꯧꯔꯒꯦ? ꯀꯩꯝ ꯇꯥꯗꯦ꯫ ꯇꯝꯅꯕ ꯍꯧꯔꯕꯣ?" ꯏꯅꯥꯎꯕꯅ, "ꯁꯤ ꯃꯇꯥꯡꯁꯤ ꯌꯧꯁꯤꯜꯂꯗꯤ ꯅꯁꯥ ꯅꯁꯥ ꯍꯤꯡꯅꯕ ꯆꯦꯜꯂꯣꯍꯦ꯫ ꯂꯥꯛꯑꯣ, ꯑꯩ ꯆꯦꯟꯕ ꯍꯧꯔꯦ꯫" ꯌꯥꯔꯣꯏꯌꯦ, ꯆꯦꯟꯈꯤꯕ ꯌꯥꯔꯣꯏ꯫ ꯉꯁꯥꯏꯗꯒꯤ ꯅꯣꯏꯅ ꯑꯩꯅ ꯉꯥꯏꯔꯤꯁꯦ, ꯑꯗꯨꯒ ꯆꯦꯟꯈ꯭ꯔꯒꯦꯗꯤ ꯀꯩꯅꯣ, ꯍꯥ?" ꯏꯅꯥꯎꯕꯅ, "ꯏꯃꯥ!" ꯏꯅꯥꯎꯕꯗꯨ ꯂꯥꯎꯔꯒ ꯁꯥꯌꯣꯟꯗ ꯐꯠ ꯂꯥꯎꯅ ꯆꯣꯡꯈꯠꯂꯛꯏ꯫ ꯃꯥꯂꯦꯝꯁꯨ ꯀꯤꯅ ꯁꯥꯌꯣꯟꯒꯤ ꯃꯅꯥꯛꯇ ꯅꯞꯁꯤꯜꯂꯛꯏ꯫ ꯁꯥꯌꯣꯟꯅ, "ꯀꯩꯅꯣ ꯇꯧꯔꯤꯁꯤꯕꯣ? ꯏꯅꯥꯎꯕ, ꯑꯝꯇ ꯀꯨꯝꯗꯧꯑꯣ꯫ ꯃꯥꯂꯦꯝ, ꯅꯪꯁꯨ ꯅꯞꯁꯤꯜꯂꯛꯀꯅꯨꯁꯤ꯫ ꯍꯟꯗꯣꯛꯑꯣꯕ꯫ ꯀꯨꯝꯗꯧꯑꯣ, ꯑꯃꯁꯦ ꯌꯦꯡꯉꯨꯅꯦ꯫" ꯏꯅꯥꯎꯕꯅ, "ꯅꯨꯄꯤ ꯑꯃꯗ ꯋꯥ ꯉꯥꯡꯉꯤ꯫ ꯑꯗꯨꯁꯨ ꯑꯩꯒꯤ ꯅꯥꯀꯣꯡ ꯃꯌꯥꯗ꯫ ꯃꯥꯏ ꯈꯣꯟꯖꯦꯜꯗꯣ ꯈꯪꯄ꯭ꯔꯦꯛ ꯈꯪꯉꯤ ꯇꯥꯕꯗ꯫ ꯑꯩ ꯌꯥꯝ ꯀꯤꯖꯩ꯫" ꯃꯥꯂꯦꯝꯅ, "ꯀꯩꯅꯣ ꯍꯥꯏꯁꯤꯕꯣ? ꯉꯁꯥꯏꯗꯒꯤ ꯀꯤꯒꯟꯗꯕ ꯃꯤꯁꯤꯅ ꯀꯤꯌꯦꯅ ꯑꯃꯨꯛ ꯀꯞꯈꯠꯂꯛꯏꯁꯤꯅ ꯑꯩꯕꯨ ꯁꯤꯗꯧꯕ꯫ ꯅꯪꯅ ꯑꯗꯨꯃꯥꯏꯅ ꯀꯤꯔꯗꯤ ꯁꯥꯌꯣꯟ ꯏꯕꯥꯅꯤ ꯀꯃꯥꯏꯅ ꯇꯧꯗꯣꯏꯅꯣ? ꯅꯪ ꯀꯤꯔꯛꯀꯅꯣ꯫ ꯏꯅꯥꯎꯕ, ꯅꯪꯁꯨ ꯀꯤꯔꯗꯤ ꯑꯩ ꯊꯃꯣꯏꯁꯤ ꯌꯥꯝ ꯋꯥꯏ꯫ ꯏꯅꯥꯎꯕ, ꯅꯪ ꯀꯤꯔꯛꯀꯅꯣ꯫ ꯀꯩꯅꯣ? ꯃꯤꯁꯤꯅ ꯇꯥꯔꯣ ꯁꯨꯡꯌꯥ ꯌꯥꯗ꯭ꯔꯤꯁꯤꯕꯣ?" "ꯌꯥꯝ ꯀꯟꯅ ꯀꯥꯞꯄꯛꯀꯅꯣ, ꯅꯥꯀꯣꯡ ꯄꯪꯉꯦ꯫" ꯃꯥꯂꯦꯝ, "ꯏꯃꯥ, ꯏꯃꯥ, ꯑꯃꯨꯛꯀꯁꯨ, ꯏꯃꯥ, ꯇꯝꯅꯔꯦ, ꯇꯝꯅꯔꯦ꯫ ꯁꯥꯌꯣꯟ, ꯏꯅꯥꯎꯕ, ꯅꯨꯄꯤ ꯑꯃꯅ ꯉꯥꯡꯉꯛꯑꯦ꯫ ꯁꯤꯗ꯭ꯔꯤꯀꯥꯟꯁꯤꯗ ꯌꯨꯝꯗ ꯎꯅꯕ ꯆꯠꯂꯔꯣꯏꯁꯤ ꯂꯥꯛꯑꯣ, ꯂꯥꯛꯑꯣ, ꯆꯦꯟꯁꯤ ꯂꯥꯛꯑꯣꯕ꯫" ꯏꯅꯥꯎꯕꯗꯨ ꯁꯥꯌꯣꯟꯗ ꯅꯞꯂꯝꯕꯗꯒꯤ ꯀꯨꯝꯊꯔꯛꯏ꯫ "ꯃꯥꯂꯦꯝ, ꯅꯪ ꯃꯩꯈꯦꯠ ꯌꯥꯎꯋꯦꯗꯥꯏꯅꯦ? ꯑꯗꯨ ꯈꯤꯜꯂꯣ꯫ ꯌꯨꯝ ꯌꯧꯗ꯭ꯔꯤꯐꯥꯎ ꯈꯦꯠꯂ ꯈꯦꯠꯂꯒ ꯁꯨꯝ ꯆꯠꯈ꯭ꯔꯁꯤ꯫ ꯈꯨꯠ ꯁꯝꯃꯣ꯫ ꯁꯨꯃꯥꯏꯅ ꯈꯨꯠ ꯁꯝꯅꯔꯒ ꯊꯥꯗꯣꯛꯅꯗꯕꯤ ꯆꯠꯁꯤ꯫" ꯃꯥꯂꯦꯝꯅ, "ꯈꯨꯠ ꯅꯥꯝꯃ ꯁꯝꯃꯒ ꯅꯥꯝꯃꯅ ꯀꯃꯥꯏ ꯃꯩꯈꯦꯠ ꯈꯦꯠꯇꯣꯏꯅꯣ? ꯑꯝꯇ ꯉꯥꯏꯈꯣꯁꯦ꯫ ꯃꯩꯈꯦꯠꯇꯨꯕꯨ ꯑꯩꯅ ꯉꯁꯥꯏ ꯄꯤꯈꯥꯎꯁꯤꯗ ꯍꯥꯞꯆꯤꯟꯈꯤꯕꯗꯣ ꯁꯣꯝꯗꯔꯣ? ꯅꯠꯇꯦ, ꯁꯣꯝ꯫ ꯑꯣ, ꯌꯥꯎꯔꯦ, ꯌꯥꯎꯔꯦ꯫" ꯁꯥꯌꯣꯟꯅ, "ꯈꯦꯠꯂꯣ, ꯃꯩꯈꯦꯠꯇꯣ ꯈꯦꯠꯂꯒ ꯁꯣꯔꯁꯦ ꯒ꯭ꯌꯥꯟ ꯇꯥꯅ ꯑꯝꯇ ꯍꯣꯟꯒꯦ꯫" ꯃꯥꯂꯦꯝꯅ ꯃꯩꯈꯦꯠ ꯈꯦꯠꯂꯤ꯫ ꯑꯍꯨꯝꯗꯨ ꯍꯥꯏꯐꯦꯠ ꯆꯠꯄ ꯍꯧꯏ꯫ ꯅꯥꯀꯟꯗꯒꯤ ꯂꯥꯏꯃꯨꯗꯨꯅ ꯐꯨ ꯀꯥꯝꯂꯛꯄꯗ ꯃꯩꯗꯨ ꯃꯨꯠꯈ꯭ꯔꯦ꯫ ꯃꯩꯗꯨ ꯃꯨꯠꯈꯤꯕꯒ ꯃꯩꯈꯦꯠꯇꯨ ꯑꯃꯨꯛꯁꯨ ꯈꯦꯠꯂꯤ꯫ ꯍꯦꯛ ꯈꯦꯠꯄꯒ ꯑꯃꯨꯛ ꯃꯨꯠꯂꯤ꯫ ꯃꯩꯈꯦꯠꯇꯨ ꯁꯨꯝ ꯈꯦꯠꯂꯛꯄꯅ ꯃꯔꯨ ꯑꯝꯇ ꯌꯥꯎꯗ꯭ꯔꯦ꯫ ꯃꯈꯣꯏ ꯑꯍꯨꯝꯅ ꯆꯠꯂꯤꯕꯗꯨꯁꯨ ꯃꯁꯤꯗꯤ ꯀꯌꯥ ꯂꯦꯡꯕ ꯑꯣꯏꯗꯦ꯫ ꯑꯔꯣꯏꯕ ꯃꯩꯈꯦꯠ ꯃꯔꯨꯗꯨ ꯐꯠ ꯈꯦꯠꯂꯛꯄꯗ ꯃꯃꯥꯡꯗꯨꯗ ꯃꯁꯝꯅ ꯃꯃꯥꯏꯗ ꯂꯣꯏꯅ ꯍꯨꯛꯊꯕꯤ ꯅꯨꯄꯤ ꯑꯃ ꯂꯦꯞꯂꯒ ꯂꯩꯔꯝꯕꯗꯨꯗ ꯑꯍꯨꯝꯗꯨ ꯂꯥꯎꯔꯒ ꯀꯥꯏ ꯀꯥꯏꯗꯨꯅ ꯆꯦꯜꯂꯤ꯫ ꯏꯅꯥꯎꯕꯅ, "ꯏꯃꯥ! ꯊꯣꯛꯂꯛꯑꯦ! ꯊꯣꯛꯂꯛꯑꯦ! ꯁꯤꯗꯤ ꯀꯩꯅꯣꯝ ꯇꯧꯔꯦ!" ꯁꯥꯌꯣꯟꯅ, "ꯑꯩꯅ ꯆꯦꯟꯒꯦ ꯇꯧꯔꯝꯃꯤꯁꯤꯅ ꯀꯗꯣꯝꯗꯅꯣ? ꯁꯤꯗꯤ ꯑꯣꯟꯅꯔꯦ꯫ ꯃꯥꯂꯦꯝ, ꯏꯅꯥꯎꯕ, ꯅꯣꯏꯅꯤꯅ ꯈꯣꯡꯅꯥꯡ ꯃꯈꯣꯡꯂꯣꯝꯗ ꯑꯃꯨꯛ ꯆꯦꯟꯁꯤꯜꯂꯤꯗꯨ ꯀꯩꯒꯤꯅꯣ? ꯁꯣꯝꯗ ꯂꯥꯛꯑꯣ!" ꯃꯥꯂꯦꯝꯅ, "ꯍꯥ, ꯀꯗꯣꯝꯗꯅꯣ? ꯍꯦ, ꯏꯅꯥꯎꯕ, ꯏꯅꯥꯎꯕ ꯏꯕꯥꯅꯤ ꯆꯦꯟꯁꯤꯜꯂꯤꯁꯦ ꯃꯐꯝ ꯑꯣꯟꯅꯔ ꯃꯥꯜꯂꯦ꯫ ꯏꯕꯥꯅꯤꯗꯤ ꯈꯣꯡꯅꯥꯡꯂꯣꯝꯗ ꯆꯦꯟꯁꯤꯜꯂꯒ ꯂꯩꯔꯝꯃꯤ꯫" "ꯇꯜꯂꯤꯕꯨ ꯅꯣꯏꯁꯦ, ꯀꯣꯏꯆꯦꯟ ꯆꯦꯜꯂꯤ꯫ ꯆꯦꯟꯒꯅꯣ, ꯇꯝꯅꯕ ꯋꯥꯏꯌꯦꯕ꯫" ꯃꯥꯂꯦꯝꯅ, "ꯀꯩꯅꯣ, ꯏꯃꯥꯡꯁꯤꯗ ꯅꯁꯝꯑꯣ ꯅꯅꯥꯑꯣ ꯇꯧꯔꯛꯏꯁꯤꯕꯨ ꯀꯩꯅꯣ? ꯇꯝꯅꯔꯤꯕ ꯀꯥꯏꯗ꯭ꯔꯣ ꯅꯪꯒꯤꯁꯦ? ꯉꯁꯥꯏꯈꯩꯗꯤ ꯈꯔ ꯀꯤꯔꯝꯕꯅꯤ꯫ ꯃꯥꯡꯁꯤꯗ ꯍꯟꯖꯤꯟ ꯍꯟꯖꯤꯟ ꯊꯣꯛꯆꯤꯜꯂꯛꯑꯗꯤ ꯑꯩ ꯀꯤꯗ꯭ꯔꯦ ꯈꯪꯉꯕ? ꯌꯥꯔꯦ, ꯆꯪꯈ꯭ꯔꯣ ꯆꯠꯂꯣ, ꯑꯩ ꯀꯤꯗꯦ꯫" ꯏꯅꯥꯎꯕꯅ, "ꯁꯌꯣꯟ, ꯃꯥꯂꯦꯝꯁꯦ ꯂꯥꯏ ꯅꯨꯄꯤꯗꯨꯒ ꯋꯥꯔꯤ ꯁꯥꯟꯅ ꯂꯩꯔꯦ꯫ ꯀꯃꯥꯏꯅ ꯇꯧꯗꯣꯏꯅꯣ ꯁꯤꯕꯣ?" "ꯀꯃꯥꯏꯅ ꯇꯧꯕꯕꯨ ꯀꯩꯅꯣ? ꯏꯕꯥꯅꯤ ꯆꯦꯟꯈ꯭ꯔꯁꯤ ꯂꯥꯛꯑꯣ꯫ ꯃꯥꯂꯦꯝꯁꯦ ꯍꯌꯦꯡ ꯅꯣꯡꯉꯥꯜꯂꯒ ꯁꯤꯔꯒ ꯂꯩꯖꯔꯝꯃꯁꯅꯤ꯫ ꯍꯌꯦꯡ ꯑꯣꯏꯅ ꯈꯨꯜ ꯃꯤꯌꯥꯝꯒ ꯄꯨꯟꯅ ꯃꯊꯧ ꯄꯥꯡꯊꯣꯛꯃꯤꯟꯅꯔ ꯂꯣꯏꯔꯦ꯫ ꯂꯥꯛꯑꯣ꯫" "ꯀꯩꯅꯣ ꯅꯪ ꯍꯥꯏꯗꯨꯕꯣ? ꯑꯩꯈꯣꯏ ꯑꯍꯨꯝ ꯄꯨꯟꯅ ꯂꯥꯛꯃꯤꯟꯅꯔꯒ ꯃꯥꯂꯦꯝꯁꯦ ꯁꯤꯍꯧꯔꯁꯅꯣꯅ ꯀꯃꯥꯏ ꯊꯝꯃꯝꯗꯣꯏꯅꯣ? ꯅꯪꯁꯨ ꯋꯥꯈꯜꯒꯗꯤ ꯄꯨꯔꯥ ꯅꯄꯥ ꯍꯨꯔꯥꯟꯕꯗꯨꯒꯤ ꯀꯣꯛꯇꯥꯅꯤ꯫" "ꯑꯦ, ꯀꯩꯑꯕ? ꯅꯪ ꯍꯧꯖꯤꯛꯀꯤꯗꯨ ꯀꯩꯑꯕ? ꯏꯄꯥ ꯍꯨꯔꯥꯟꯕꯗꯤ ꯀꯩꯅꯣ ꯍꯥ? ꯂꯩꯀꯥꯏꯒꯤ ꯏꯃꯨꯡꯗ ꯄꯨꯁꯤꯟꯕ ꯀꯥꯎꯍꯧꯕ ꯄꯣꯠ ꯆꯩꯗꯨ ꯏꯄꯥꯗꯨꯅ ꯃꯤ ꯎꯍꯟꯗꯅ ꯂꯣꯟꯅ ꯂꯧꯔꯛꯄꯗꯨꯕꯨ ꯅꯪꯅ ꯌꯥꯝ ꯂꯥꯏꯅꯒ ꯍꯨꯔꯥꯟꯕꯅꯤ ꯍꯥꯏꯕ ꯌꯥꯕ꯭ꯔꯣ? ꯍꯥꯏꯗ꯭ꯔꯗꯤ ꯀꯩꯅꯣ? ꯅꯑꯣꯡꯗꯨꯅ ꯍꯥꯏꯔꯛꯄ ꯇꯥꯕꯅꯤ꯫ ꯄꯨꯟꯅ ꯂꯥꯛꯃꯤꯟꯅꯔꯒ ꯅꯁꯥ ꯍꯤꯡꯖꯅꯕ ꯅꯊꯟꯅ ꯆꯦꯟꯒꯦ ꯈꯜꯂꯤꯗꯣ, ꯑꯗꯨꯗꯗꯤ ꯑꯩꯅ ꯍꯥꯏꯔꯛꯄꯁꯦ ꯃꯁꯥꯅ ꯇꯥꯕ꯫ ꯍꯟꯗꯣꯛꯁꯦ, ꯆꯠꯀꯦ꯫ ꯃꯥꯂꯦꯝ, ꯀꯩꯗꯧꯅꯣ ꯅꯪ ꯑꯗꯨꯗ? ꯁꯣꯝꯗ ꯂꯥꯛꯑꯣ꯫" "ꯑꯁꯤꯗꯤ ꯌꯥꯝ ꯐꯤꯡꯉꯤꯅ꯫" ꯃꯥꯂꯦꯝꯅ, "ꯈꯔ ꯐꯤꯡꯕꯅꯤ, ꯑꯗꯨꯅ ꯅꯪꯁꯨ ꯃꯥꯡꯈ꯭ꯔꯣ꯫ ꯁꯤꯗ ꯁꯨꯝ ꯂꯩꯔꯗꯤ ꯅꯈꯧꯔꯤꯗꯨ ꯄꯥꯏꯔꯒ ꯃꯥꯏ ꯊꯥꯡꯒꯠꯆꯈꯤꯗꯅꯤ ꯅꯪ꯫ ꯆꯠꯂꯣ, ꯃꯥꯡꯈ꯭ꯔꯣ꯫ ꯑꯩꯅꯦ ꯌꯨꯝ ꯌꯧꯔꯒ ꯒ꯭ꯌꯥꯟ ꯇꯥꯅ ꯋꯥꯟꯊꯍꯧꯔꯒꯦ꯫" "ꯃꯥꯡꯕ ꯇꯜꯂꯦ꯫ ꯅꯣꯏꯒ ꯋꯥꯔꯤ ꯈꯔ ꯁꯥꯟꯅꯒꯦꯅ ꯊꯣꯛꯂꯛꯏꯅꯦ꯫ ꯑꯗꯨꯒ ꯁꯥꯊꯤꯕ ꯅꯨꯄꯥꯁꯤ ꯎꯔꯒ ꯃꯥꯡꯕꯗꯤ ꯇꯜꯂꯦ꯫ ꯆꯩ ꯆꯥꯔꯁꯨ ꯃꯁꯨꯝ ꯂꯥꯡꯒꯤ ꯑꯗꯨꯝ ꯆꯥꯖꯔꯒꯦ꯫" ꯏꯅꯥꯎꯕꯅ, "ꯀꯅꯥꯅꯣ ꯁ꯭ꯋꯥꯏꯗ ꯅꯨꯄꯤ ꯃꯈꯣꯟ ꯃꯥꯟꯕ ꯑꯃ ꯂꯩꯔꯤꯁꯦ? ꯂꯩꯔꯝꯃꯣ, ꯈꯪꯉꯤ, ꯑꯩ ꯇꯧꯒꯦꯀꯣ꯫ ꯑꯁ, ꯀꯤꯗꯤ ꯀꯤꯍꯦ꯫ ꯑꯩ ꯀꯤꯕ ꯌꯥꯗꯦ, ꯑꯩ ꯀꯤꯕ ꯌꯥꯗꯦ꯫ ꯇꯨ, ꯂꯥꯛꯑꯦ, ꯃꯥꯡꯈ꯭ꯔꯣ ꯍꯥꯏꯕꯅꯦ꯫ ꯅꯪ ꯑꯃꯨꯛ ꯍꯥꯠꯇꯣꯛꯄꯤꯈꯤꯁꯤꯅꯤꯀꯣ, ꯑꯩꯗꯤ ꯈꯪꯗꯦꯀꯣ, ꯌꯥꯝ ꯁꯥꯊꯤꯕꯅꯦ ꯏꯃꯥꯟꯅꯕꯁꯦ꯫" "ꯁꯤꯔꯕ ꯑꯩꯁꯦ ꯑꯃꯨꯛ ꯅꯧꯅ ꯍꯥꯠꯇꯣꯛꯇꯣꯏꯕ? ꯑꯗꯨꯗꯤ ꯌꯥꯝ ꯁꯥꯊꯤꯕ ꯅꯨꯄꯥꯅꯤꯅꯦ ꯑꯁꯤꯗ ꯆꯪꯉꯛꯏꯁꯦ꯫ ꯑꯦ, ꯑꯦ, ꯌꯧꯁꯤꯜꯂꯛꯑꯦ꯫ ꯑꯩ ꯁ꯭ꯋꯥꯏꯗ ꯇꯨꯃꯤꯟꯅ ꯂꯩꯍꯧꯔꯒꯦ, ꯃꯔꯝ ꯃꯣꯛꯄꯤ ꯁꯥꯔꯒ, ꯅꯠꯇ꯭ꯔꯗꯤ ꯑꯩꯅ ꯍꯥꯏꯕꯗ ꯑꯃꯨꯛ ꯌꯥꯔꯛꯑꯣꯏ꯫" ꯏꯅꯥꯎꯕꯗꯣ ꯃꯥꯂꯦꯝꯒꯤ ꯃꯅꯥꯛꯇ ꯆꯪꯁꯤꯜꯂꯛꯏ꯫ ꯃꯃꯤꯠꯇꯨꯅ ꯃꯥꯂꯦꯝꯒꯤ ꯅꯥꯀꯜꯗ ꯂꯦꯞꯂꯤꯕ ꯃꯁꯝ ꯁꯥꯡꯕꯤ ꯑꯃꯨꯕꯤ ꯂꯥꯏꯃꯨꯗꯨꯗ ꯌꯦꯡꯉꯤ꯫ ꯃꯗꯨ ꯎꯕꯗ ꯏꯅꯥꯎꯕ ꯂꯥꯎꯗꯤ ꯂꯥꯎꯅꯤꯡ, ꯑꯀꯟꯁꯨ ꯁꯥꯗꯣꯛꯂꯨꯒꯨꯝ ꯇꯧ, ꯃꯌꯥꯒꯗꯨ ꯆꯤꯛꯂꯒ ꯅꯣꯛꯈꯤ ꯅꯣꯛꯈꯤ ꯇꯧꯔꯒ ꯆꯪꯂꯛꯏ꯫ ꯑꯅꯤꯗꯨꯒꯤ ꯃꯅꯥꯛꯇ ꯂꯦꯞꯄꯤ꯫ ꯁꯥꯌꯣꯟꯅ ꯄ꯭ꯔꯞ ꯄ꯭ꯔꯞ ꯆꯦꯟꯁꯤꯜꯂꯛꯄꯗ ꯂꯥꯏꯃꯨꯗꯨꯒꯤ ꯃꯁꯝ ꯊꯧꯔꯤ ꯃꯥꯟꯕꯗꯨꯗ ꯃꯈꯣꯡꯗꯨ ꯂꯧꯔꯒ ꯇꯨꯁꯤꯜꯂꯤ꯫ "ꯑꯣꯏ ꯃꯥ! ꯑꯁ, ꯑꯩ ꯁꯤ, ꯑꯌꯣ!" "ꯁꯣꯛꯄ꯭ꯔꯣ? ꯁꯣꯛꯄ꯭ꯔꯣ ꯅꯪꯕꯣ?" "ꯁꯣꯛꯇꯦ꯫ ꯈꯗꯥꯡꯁꯦ ꯈꯤꯇꯪ ꯌꯦꯠꯁꯤꯟꯕꯅꯦ꯫ ꯏ! ꯅꯁꯛꯇꯨꯗꯤ! ꯅꯁꯝꯗꯨ ꯑꯝꯇ ꯈꯨꯝꯖꯤꯜꯂꯨ, ꯈꯨꯝꯖꯤꯜꯂꯨ! ꯅꯃꯥꯏ ꯃꯆꯦꯠ ꯑꯃ ꯌꯥꯎꯗꯕꯗꯣ ꯎꯔꯦ ꯋꯥꯅꯦ꯫ ꯈꯨꯝꯖꯤꯜꯂꯨꯕ ꯅꯁꯝꯗꯨꯅ!" "ꯈꯨꯝꯖꯟꯒꯦ, ꯈꯨꯝꯖꯟꯒꯦ꯫ ꯁꯤ ꯑꯣꯏꯗꯤ ꯌꯥꯔꯕ?" ꯃꯥꯂꯦꯝꯅ, "ꯏꯅꯥꯎꯕ, ꯁꯤꯕꯨ ꯀꯝꯗꯧꯗꯣꯔꯤꯅꯣ? ꯑꯩꯈꯣꯏ ꯑꯍꯨꯝ ꯀꯔꯤꯅꯣ, ꯁꯤꯔꯣꯏꯗꯣꯏꯔꯣ ꯀꯩꯅꯣ? ꯇꯟꯗꯤ ꯇꯜꯂꯦ! ꯅꯨꯄꯤ ꯊꯤꯗ꯭ꯔꯤꯉꯩꯗ ꯁꯤꯗꯣꯏꯁꯦ꯫ ꯄꯨꯟꯁꯤꯒꯤ ꯂꯤꯂꯥ ꯁꯥꯟꯅꯗꯧꯕ ꯇꯪꯈꯥꯏ ꯑꯃ ꯋꯥꯠꯂꯤ꯫ ꯑꯩ ꯀꯞꯄꯨ ꯀꯞꯅꯤꯡꯉꯤ꯫ ꯍꯥ? ꯀꯅꯥꯕꯨꯅꯣ ꯁꯤꯅꯤꯡꯉꯤꯁꯦ? ꯁꯤꯔꯒꯦ ꯍꯥꯏꯔꯣ? ꯁꯤꯔꯣꯏ, ꯁꯤꯔꯣꯏ꯫ ꯑꯩꯈꯣꯏ ꯁꯤꯔꯣꯏ꯫ ꯅꯃꯥꯏꯒꯗꯣ ꯁꯣꯝ ꯑꯣꯟꯁꯤꯜꯂꯛꯀꯅꯣ꯫ ꯂꯩꯊꯣꯛ! ꯂꯩꯊꯣꯛ, ꯂꯩꯊꯣꯛ! ꯁꯦ, ꯑꯣ, ꯃꯔꯝ ꯃꯣꯛꯄꯅꯤ꯫ ꯂꯩꯊꯣꯛꯑꯣꯕꯁꯦ꯫ ꯁꯥꯌꯣꯟ, ꯃꯁꯛ ꯊꯤꯕꯤ ꯂꯥꯏ ꯅꯨꯄꯤ, ꯅꯪꯅ ꯇꯟꯗ꯭ꯔꯗꯤ ꯑꯩꯈꯣꯏ ꯑꯍꯨꯝꯁꯦ ꯈꯣꯡꯅꯥꯡ ꯃꯄꯥꯁꯦ ꯑꯃꯨꯛꯇ ꯂꯥꯟꯊꯣꯛꯄꯤꯌꯨꯗꯅ꯫ ꯉꯁꯥꯏꯈꯩ ꯐꯅ ꯀꯟꯅꯗꯤ ꯆꯠꯄꯣꯏ ꯅꯤꯡꯕꯅꯤ, ꯌꯥꯗꯦꯕꯣ꯫ ꯋꯥꯔꯤ ꯁꯥꯕ ꯐꯥꯎ ꯍꯧꯗ꯭ꯔꯤ, ꯌꯨꯝꯗ ꯊꯤꯟꯕꯤꯌꯨ ꯍꯥꯏꯔꯛꯏꯁꯦ ꯀꯃꯥꯏꯅ ꯇꯧꯔꯤꯅꯣ? ꯑꯩꯒ ꯋꯥꯔꯤ ꯈꯔ ꯁꯥꯟꯅꯈꯤꯁꯦ, ꯑꯗꯨꯒ ꯅꯌꯨꯝꯗ ꯍꯟꯖꯤꯟꯈꯣ꯫ ꯃꯥꯂꯦꯝ, ꯑꯁ ꯂꯣꯏꯔꯦ, ꯑꯁꯨꯛ ꯌꯥꯝ ꯀꯤꯔꯀꯥꯟꯁꯤꯗ ꯋꯥꯔꯤ ꯁꯥꯟꯅꯈꯤꯁꯦ꯫ ꯃꯤꯒ ꯑꯣꯏꯔꯗꯤ ꯐꯩ, ꯚꯨꯠꯀ, ꯑꯗꯨꯁꯨ ꯃꯁꯛꯀ ꯈꯔ ꯐꯖꯕ ꯍꯦꯂꯣꯏꯒꯨꯝꯕ ꯑꯣꯏꯗꯤ ꯐꯩ꯫ ꯃꯁꯝꯒ ꯏꯁꯥꯡ ꯁꯥꯡꯉꯗꯅ ꯃꯅꯝꯅꯦꯅ ꯎꯆꯤ ꯑꯄꯨꯝꯕꯒꯤ ꯃꯅꯝ ꯅꯝꯕꯁꯤꯒ ꯋꯥꯔꯤ ꯁꯥꯈꯤꯁꯦꯅ ꯈꯥꯝꯂꯩ꯫ ꯄꯦꯜꯂꯤ꯫ ꯑꯩꯒ ꯋꯥꯔꯤ ꯁꯥꯁꯤ ꯌꯥꯗ꯭ꯔꯗꯤ ꯑꯩ ꯌꯥꯝ ꯁꯥꯎꯔꯛꯀꯅꯤ꯫ ꯏꯅꯥꯎꯕꯅ ꯃꯥꯂꯦꯝꯗꯨ ꯗꯤꯛ ꯂꯥꯎꯅ ꯀꯥꯎꯊꯣꯛꯂꯒ, ꯃꯁꯤ ꯃꯤꯅꯥꯏ ꯃꯥꯟꯕꯁꯤꯅ ꯃꯤ ꯂꯥꯏꯃꯨ ꯃꯁꯛ ꯊꯤꯕꯤꯁꯦ ꯑꯃꯨꯛ ꯁꯥꯎꯍꯜꯂꯤ꯫ ꯆꯠꯂꯣ, ꯁ꯭ꯋꯥꯏ ꯐꯝꯃꯨ, ꯆꯣ, ꯁ꯭ꯋꯥꯏ ꯐꯝꯃꯨ, ꯆꯣ, ꯁ꯭ꯋꯥꯏ ꯐꯝꯃꯨ, ꯑꯗꯥꯏꯗ ꯇꯨꯃꯤꯟꯅ ꯂꯩꯌꯨ ꯅꯪ꯫ ꯀꯩ ꯋꯥꯔꯤꯅꯣ ꯅꯪꯅ ꯁꯥꯅꯤꯡꯉꯤꯗꯣ? ꯑꯗꯨꯝ ꯁꯥꯎꯋꯣ꯫ ꯍꯧꯕꯗꯩꯅ ꯂꯣꯏ ꯐꯥꯎꯗꯤ ꯑꯗꯨꯝ ꯇꯥꯔꯗꯧꯅꯤ꯫ ꯑꯗꯣ ꯋꯥꯔꯤꯗꯨꯗ ꯅꯤꯡꯁꯤꯡꯕ꯭ꯔꯗꯤ ꯍꯪꯂꯛꯀꯅꯨꯀꯣ꯫ ꯑꯩ ꯅꯈꯣꯏꯗ ꯀꯔꯤꯝꯇ ꯍꯪꯉꯣꯏ꯫ ꯁꯨꯞꯅꯇꯒꯤ ꯑꯩꯒꯤ ꯋꯥꯔꯤꯁꯤꯈꯛ ꯇꯥꯕꯤꯌꯨ꯫ ꯁꯥꯌꯣꯟ, ꯑꯗꯨ ꯀꯩꯅꯣ ꯇꯥꯔꯒꯦ ꯍꯥꯏꯔꯣ? ꯃꯥꯂꯦꯝ, ꯁꯤ ꯂꯥꯎꯅꯦ꯫ ꯀꯥꯏꯗꯅꯣ ꯆꯠꯀꯦ ꯇꯧꯔꯤꯗꯣ? ꯂꯥꯏꯃꯨ ꯅꯨꯄꯤ, ꯅꯪꯒꯤ ꯋꯥꯔꯤꯗꯣ ꯍꯧꯗ꯭ꯔꯤꯉꯩ ꯇꯨ, ꯑꯁꯤꯗ ꯂꯣꯟꯅ ꯆꯠꯀꯦ ꯇꯧꯔꯤꯕ ꯅꯨꯄꯥꯁꯦ ꯍꯥꯟꯅ ꯑꯝꯇ ꯈꯪꯍꯜꯂꯒ ꯋꯥꯟꯊꯍꯜꯂꯨ꯫ ꯑꯩ ꯆꯠꯀꯦ ꯇꯧꯗꯦꯅꯦ꯫ ꯌꯥꯅꯤ, ꯈꯪꯍꯟꯕꯤꯔꯅꯨ꯫ ꯑꯩ ꯅꯪꯒꯤ ꯋꯥꯔꯤꯗꯣ ꯑꯗꯨꯝ ꯁ꯭ꯋꯥꯏꯗ ꯇꯨꯃꯤꯟꯅ ꯑꯗꯨꯝ ꯇꯥꯔꯒꯦ ꯐꯝꯃꯒ꯫ ꯂꯤꯔꯣ꯫ ꯃꯥꯂꯦꯝꯗꯨ ꯃꯈꯣꯏꯒꯤ ꯃꯅꯥꯛꯇ ꯑꯃꯨꯛ ꯆꯦꯟꯁꯤꯜꯂꯛꯏ꯫ ꯂꯥꯏ ꯅꯨꯄꯤꯗꯨ ꯃꯈꯥꯗ ꯇꯞꯅ ꯐꯝꯊꯈ꯭ꯔꯦ꯫ ꯃꯈꯣꯏ ꯑꯍꯨꯝꯁꯨ ꯐꯝꯊꯔꯛꯏ꯫ ꯑꯩꯒꯤ ꯃꯤꯡ ꯂꯩꯍꯥꯎ꯫ ꯑꯕꯣꯛ ꯑꯁꯣꯟꯕꯤꯒ ꯑꯩꯒ ꯈꯛꯇ ꯂꯩꯕꯅꯤ꯫ ꯈꯨꯜꯁꯤꯗꯒꯤ ꯌꯥꯝ ꯂꯥꯞꯅ ꯆꯠꯂꯒ ꯑꯄꯤꯛꯄ ꯈꯨꯜ ꯑꯃ ꯂꯩꯕꯅꯤ꯫ ꯃꯐꯝꯗꯨꯗ ꯑꯕꯣꯛ ꯏꯕꯥꯅꯤ ꯏꯪꯅ ꯆꯤꯛꯅ ꯂꯩꯖꯕꯅꯤ꯫ ꯈꯨꯜꯗꯨꯒꯤ ꯁꯦꯟꯖꯥꯎ ꯄꯥꯏꯕ ꯅꯨꯄꯥꯗꯨꯅ ꯑꯩꯕꯨ ꯅꯨꯡꯁꯤ ꯄꯥꯝꯃꯤ ꯍꯥꯏꯗꯨꯅ ꯃꯣꯏꯊꯦꯝ ꯇꯧꯕꯤꯈꯤꯕꯅꯤ꯫ ꯃꯥꯂꯦꯝꯅ, ꯑꯗꯩꯗꯤ ꯀꯩꯗꯧꯔꯕ? ꯑꯇꯣꯞꯄ ꯅꯨꯄꯤ ꯀꯣꯏꯈ꯭ꯔꯕꯣ? ꯁꯥꯌꯣꯟ, ꯑꯁ, ꯌꯦꯠꯂꯦ ꯅꯪꯁꯤꯗꯤ꯫ ꯋꯥꯔꯤ ꯃꯔꯛ ꯊꯠꯀꯅꯨ꯫ ꯋꯥꯔꯤ ꯃꯈꯥ ꯇꯥꯔꯣ꯫ ꯃꯥꯅ ꯑꯩꯕꯨ ꯑꯍꯥꯟꯕꯗꯗꯤ ꯌꯥꯝ ꯅꯨꯡꯁꯤꯕꯤꯔꯝꯃꯤ꯫ ꯃꯥꯒꯤ ꯆꯝꯖꯕ ꯃꯑꯣꯡꯗꯨꯗ ꯑꯕꯣꯛꯅꯁꯨ ꯃꯥꯕꯨ ꯌꯥꯝꯅ ꯌꯥꯏ꯫ ꯑꯗꯨꯕꯨ ꯊꯥ ꯈꯔꯒꯤ ꯃꯇꯨꯡꯗ ꯃꯥꯅ ꯑꯩꯒꯤ ꯏꯀꯥꯏ ꯈꯨꯝꯅꯕ ꯄꯨꯝꯕ ꯂꯧꯕꯤꯈ꯭ꯔꯕ ꯃꯇꯨꯡ ꯍꯟꯅ ꯌꯦꯡꯂꯛꯈꯤꯗꯦ꯫ ꯎꯄꯥꯏ ꯂꯩꯇ꯭ꯔꯕꯤ ꯑꯩꯅ ꯃꯥꯒ ꯑꯃꯨꯛꯇꯪ ꯎꯅꯅꯕ ꯁꯤꯟꯕꯁꯨ ꯉꯝꯗ ꯋꯥꯅ ꯈꯥꯡꯈꯤ꯫ ꯁꯣꯜꯂꯕꯤ ꯑꯕꯣꯛꯅ ꯁꯥꯎꯅ ꯃꯥꯒꯤ ꯃꯌꯨꯝꯗ ꯆꯠꯇꯨꯅ ꯑꯩꯕꯨ ꯂꯧꯁꯤꯟꯕꯤꯅꯅꯕ ꯍꯥꯏꯖꯔꯨꯕ ꯃꯇꯝꯗ ꯑꯕꯣꯛꯄꯨ ꯃꯉꯛꯁꯝ ꯄꯥꯏꯗꯨꯅ ꯏꯟꯊꯣꯔꯛꯈꯤꯕꯅꯤ꯫ ꯏꯅꯥꯎꯕꯅ, "ꯐꯠꯃꯟꯗꯦ ꯑꯗꯨꯗꯤ ꯃꯥꯁꯨ꯫ ꯃꯥꯒ ꯅꯨꯡꯁꯤꯅꯕ ꯅꯨꯄꯤꯕꯨ ꯃꯆꯥ ꯁꯣꯛꯂꯒ ꯍꯨꯟꯗꯣꯛꯂꯝꯕ ꯉꯝꯕ ꯅꯨꯄꯥꯗꯨꯕꯨ ꯀꯔꯝꯕ ꯅꯨꯄꯥꯅꯣ?" ꯃꯥꯂꯦꯝꯅ, "ꯇꯨ, ꯁꯥꯌꯣꯟꯒꯨꯝꯕ ꯑꯣꯛꯇꯕ ꯑꯣꯏꯗꯣꯏꯅꯦ꯫ ꯑꯩꯈꯣꯏꯒ ꯄꯨꯟꯕꯗꯒꯤ ꯒ꯭ꯌꯥꯟ ꯈꯔ ꯇꯥꯖꯔꯤꯅꯦ, ꯅꯠꯇ꯭ꯔꯗꯤ ꯂꯥꯏꯃꯨ ꯂꯩꯍꯥꯎꯁꯤꯒꯤ ꯊꯥꯏꯅꯒꯤ ꯅꯨꯄꯥꯗꯨꯒꯨꯝꯕ ꯑꯣꯏꯗꯣꯏꯅꯦ꯫" "ꯅꯣꯏꯅꯤꯁꯨ ꯍꯥꯏꯕ ꯌꯥꯔꯦꯅꯦ, ꯍꯦꯛꯇ ꯍꯥꯏꯔꯤ꯫ ꯑꯩ ꯈꯔ ꯉꯥꯎꯁꯤꯟꯅꯔꯁꯨ ꯅꯨꯄꯤ ꯑꯉꯥꯡꯗ ꯍꯟꯅ ꯌꯦꯡꯕ ꯃꯤꯗꯤ ꯅꯠꯇꯦꯀꯣ꯫ ꯍꯣꯏ, ꯃꯤꯠꯁꯤꯅ ꯍꯥꯏꯐꯦꯠꯈꯛ ꯌꯦꯡꯂꯨꯕ ꯈꯛꯇꯅꯤ꯫ ꯀꯥꯟꯅꯁꯤ, ꯋꯥꯔꯤ ꯃꯈꯥ ꯇꯥꯔꯣ꯫ ꯅꯣꯏ ꯑꯕꯣꯛꯇꯣ ꯏꯟꯊꯣꯔꯛꯂꯒ ꯀꯩꯗꯧꯔꯕ?" ꯃꯗꯨꯒꯤ ꯃꯇꯨꯡ ꯂꯩꯀꯥꯏ ꯃꯤ ꯑꯌꯥꯝꯕꯅ ꯏꯕꯥꯅꯤꯒꯤ ꯃꯔꯤ ꯈꯪꯅꯔꯛꯈꯤ꯫ ꯃꯇꯥꯡꯗꯨꯗ ꯃꯥꯁꯨ ꯂꯣꯠꯄ ꯌꯥꯗ꯭ꯔꯗꯨꯅ ꯅꯣꯡꯃ ꯅꯨꯃꯤꯗꯥꯡ ꯑꯃꯗ ꯑꯩꯕꯨ ꯂꯧꯕ ꯂꯥꯛꯈꯤ꯫ ꯑꯩꯁꯨ ꯑꯕꯣꯛꯇ ꯀꯔꯤꯁꯨ ꯍꯥꯏꯔꯝꯗ ꯅꯨꯡꯁꯤꯕ ꯃꯥꯒꯤ ꯃꯀꯥꯗ ꯆꯠꯂꯕꯅꯤ ꯍꯥꯏꯗꯨꯅ ꯆꯠꯈꯤ꯫ ꯃꯥꯒꯤ ꯃꯌꯨꯝꯗ ꯄꯨꯁꯤꯟꯕꯒꯤ ꯃꯍꯨꯠ ꯂꯥꯞꯅ ꯃꯐꯝꯁꯤ ꯇꯥꯅ ꯑꯩꯕꯨ ꯄꯨꯗꯨꯅ ꯂꯥꯛꯈꯤꯕꯅꯤ꯫ ꯃꯇꯝꯗꯨꯗ ꯃꯐꯝꯁꯦ ꯃꯤ ꯀꯅꯥꯁꯨ ꯇꯥꯗꯦ꯫ ꯌꯥꯝꯅꯁꯨ ꯃꯤꯅꯨꯡꯁꯤ ꯈꯪꯗ꯭ꯔꯕ ꯁꯥ ꯃꯍꯥꯛꯅ ꯑꯃꯨꯛꯁꯨ ꯑꯩꯒꯤ ꯏꯖꯠꯄꯨ ꯂꯧꯕꯤꯔꯒ ꯈꯣꯡꯅꯥꯡꯁꯤꯒꯤ ꯃꯈꯣꯡꯗ ꯑꯩꯕꯨ ꯐꯨꯝꯖꯤꯟꯗꯨꯅ ꯊꯝꯕꯤꯔꯝꯕꯅꯤ꯫ ꯃꯈꯣꯏ ꯑꯍꯨꯝꯗꯨ ꯋꯥꯔꯤꯗꯨ ꯇꯥꯕꯗ ꯃꯁꯥꯁꯤꯡ ꯑꯗꯨ ꯍꯥꯏꯐꯦꯠꯀ ꯆꯣꯡꯈꯠꯂꯤ꯫ ꯁꯥꯌꯣꯟꯅ, "ꯍꯥ? ꯑꯗꯨꯗꯤ ꯅꯍꯥꯟꯈꯩ ꯅꯪꯗꯤ ꯂꯩꯕꯥꯛ ꯃꯅꯨꯡꯗ ꯑꯗꯨꯝ ꯂꯩꯔꯦ?" ꯂꯝꯕꯤꯁꯤꯗ ꯆꯠꯂꯤꯕ ꯃꯤꯑꯣꯏꯁꯤꯡꯁꯤꯗ ꯑꯩꯕꯨ ꯂꯧꯊꯣꯛꯄꯤꯅꯅꯕ ꯍꯟꯖꯤꯟ ꯍꯟꯖꯤꯟ ꯍꯥꯏꯖꯈꯤ꯫ ꯑꯗꯨꯕꯨ ꯀꯅꯥꯅꯁꯨ ꯇꯥꯕꯤꯈꯤꯗꯦ꯫ ꯑꯍꯤꯡꯗ ꯄꯦꯟꯗ꯭ꯔꯕ ꯑꯩꯅ ꯇꯦꯡꯊꯥꯕꯒꯤ ꯈꯣꯟꯖꯦꯜꯗꯣ ꯈꯨꯟꯖꯥꯁꯤꯡꯅ ꯑꯀꯤꯕ ꯐꯥꯎꯅ ꯇꯥꯅꯈꯤꯕ ꯉꯥꯛꯇꯅꯤ꯫ ꯃꯗꯨꯗꯒꯤ ꯄꯦꯟꯗ꯭ꯔꯕ ꯑꯩꯒꯤ ꯊꯋꯥꯏꯅ ꯑꯃꯝ ꯑꯊꯦꯡꯗ ꯆꯠꯄ ꯃꯤꯁꯤꯡꯕꯨ ꯊꯋꯥꯏ ꯂꯧꯕ ꯍꯧꯔꯛꯈꯤꯕꯅꯤ꯫ ꯃꯗꯨꯒꯤꯗꯃꯛ ꯑꯩꯕꯨ ꯉꯥꯛꯄꯤꯌꯨ꯫ ꯃꯥꯂꯦꯝꯅ, "ꯂꯩꯍꯥꯎ ꯍꯥꯏꯕ ꯅꯠꯇ꯭ꯔꯣ? ꯅꯪꯒꯤ ꯋꯥꯔꯤꯁꯤ ꯌꯥꯝꯗꯤ ꯅꯨꯡꯉꯥꯏꯇꯦ꯫ ꯑꯃꯨꯛꯁꯨ ꯅꯪꯅ ꯈꯨꯟꯖꯥ ꯃꯌꯥꯝ ꯍꯥꯠꯈꯤꯕꯗꯨꯗꯤ ꯌꯥꯝ ꯁꯥꯎꯅꯤꯡꯉꯤ꯫ ꯁꯥꯎꯅꯤꯡꯉꯤꯅ ꯀꯔꯤꯕꯨ ꯇꯧꯔꯨꯅꯤ? ꯅꯪꯒꯤꯁꯨ ꯄꯦꯟꯗꯕ ꯂꯩꯕꯒꯤ ꯇꯧꯖꯔꯤꯅꯤ꯫ ꯑꯗꯣ ꯍꯧꯖꯤꯛ ꯈꯛꯇꯪ ꯑꯩꯈꯣꯏ ꯑꯍꯨꯝꯗ ꯋꯥꯔꯤ ꯂꯤꯔꯤꯁꯤ ꯀꯩꯒꯤꯅꯣ? ꯑꯩꯈꯣꯏꯅ ꯈꯔ ꯁꯛ ꯐꯖꯕꯁꯤꯗ ꯋꯥꯔꯤꯗꯣ ꯂꯤꯅꯤꯡꯉꯩꯔꯕ?" ꯍꯧꯖꯤꯛꯇꯤ ꯑꯩ ꯃꯐꯝꯁꯤ ꯂꯩꯕ ꯋꯥꯔꯦ꯫ ꯑꯩꯒꯤ ꯋꯥꯔꯤ ꯇꯥꯕꯤꯒꯗꯕ ꯄꯨꯛꯆꯦꯜ ꯆꯥꯎꯕ ꯃꯤ ꯉꯥꯏꯔꯛꯄꯅꯤ꯫ ꯅꯈꯣꯏꯗ ꯑꯩꯒꯤ ꯋꯥꯔꯤ ꯂꯤꯕꯗ ꯃꯥꯡꯖꯕ ꯀꯔꯤꯁꯨ ꯂꯩꯔꯣꯏ ꯈꯪꯕꯅ ꯑꯩꯅ ꯅꯈꯣꯏꯕꯨ ꯈꯥꯝꯕꯅꯤ꯫ ꯑꯩꯕꯨ ꯃꯐꯝꯁꯤꯗꯒꯤ ꯑꯃꯨꯛꯇ ꯂꯧꯊꯣꯛꯄꯤꯌꯨ꯫ ꯈꯨꯠ ꯂꯣꯟꯅꯗꯨꯅ ꯍꯥꯏꯖꯔꯤ, ꯑꯩꯕꯨ ꯑꯃꯨꯛꯇ ꯂꯩꯔꯝꯂꯦꯟꯗ ꯆꯠꯍꯟꯕꯤꯌꯨ꯫ ꯃꯔꯥꯜ ꯂꯩꯇ꯭ꯔꯕ ꯅꯈꯣꯏꯒꯤ ꯈꯨꯟꯖꯥꯁꯤꯡꯗꯨꯒꯤ ꯊꯋꯥꯏ ꯂꯧꯕꯒꯤꯗꯃꯛꯇꯤ ꯑꯩ ꯌꯥꯝꯅ ꯂꯥꯟꯈ꯭ꯔꯦ꯫ ꯑꯩꯕꯨ ꯑꯃꯨꯛꯇ ꯉꯥꯛꯄꯤꯔꯒ ꯃꯤꯅꯨꯡꯁꯤ ꯍꯥꯏꯕꯗꯨꯒ ꯂꯣꯏꯅꯅ ꯑꯍꯤꯡꯁꯤꯅ ꯂꯣꯏꯗ꯭ꯔꯤꯉꯩ ꯃꯐꯝꯁꯤꯗꯒꯤ ꯑꯩꯒꯤ ꯁꯔꯨ ꯄꯣꯂꯥꯡꯗꯨ ꯃꯩ ꯑꯃꯨꯛꯇ ꯊꯥꯗꯣꯛꯄꯤꯌꯨ꯫ ꯃꯁꯤꯃꯇꯪꯗꯤ ꯅꯈꯣꯏ ꯑꯍꯨꯝꯗꯒꯤ ꯅꯤꯖꯒꯦ꯫" ꯃꯈꯣꯏ ꯑꯍꯨꯝꯗꯨ ꯋꯥ ꯀꯔꯤꯁꯨ ꯉꯥꯡꯗꯦ, ꯃꯈꯨꯠ ꯂꯣꯟꯅꯗꯨꯅ ꯀꯞꯂꯤꯕ ꯂꯥꯏꯃꯨꯗꯨꯗ ꯇꯨꯃꯤꯟ ꯇꯨꯃꯤꯟ ꯌꯦꯡꯗꯨꯅ ꯂꯩ꯫ ꯄꯥꯎꯈꯨꯝ ꯀꯔꯤꯁꯨ ꯄꯤꯔꯛꯇ꯭ꯔꯕꯗꯨꯗ ꯂꯩꯍꯥꯎꯒꯤ ꯊꯋꯥꯏꯗꯨ ꯎꯄꯥꯏ ꯂꯩꯇ ꯇꯞꯅ ꯍꯧꯒꯠꯂꯒ ꯆꯠꯄ ꯍꯧꯏ꯫ "ꯇꯥꯕꯤꯔꯣꯏ ꯈꯪꯅ ꯈꯪꯅ ꯑꯩꯅ ꯂꯥꯎꯖꯕꯅꯤ꯫ ꯑꯍꯟꯅꯁꯨ ꯌꯦꯡꯕꯤꯔꯛꯑꯣꯏ ꯈꯪꯅ ꯑꯩꯅ ꯍꯥꯏꯖꯕꯅꯤ꯫ ꯃꯤꯅꯨꯡꯁꯤ ꯐꯪꯂꯔꯣꯏ ꯈꯪꯅ ꯈꯪꯅ ꯑꯩꯅ ꯅꯤꯖꯕꯅꯤ꯫ ꯑꯩ ꯀꯅꯥꯗꯁꯨ ꯋꯥꯔꯧꯗꯦ꯫ ꯐꯠꯇ꯭ꯔꯕ ꯑꯩꯗꯤ ꯑꯁꯨꯝꯅ ꯑꯗꯨꯝ ꯂꯩꯖꯕꯅ ꯃꯇꯤꯛ ꯆꯥꯏ꯫ ꯀꯞꯄꯨ, ꯄꯦꯟꯅ ꯀꯞꯄꯨ꯫ ꯅꯪꯗꯤ ꯀꯞꯄꯅ ꯍꯦꯟꯅ ꯐꯖꯩ꯫ ꯀꯞꯄꯨ꯫" ꯁꯥꯌꯣꯟꯅ, "ꯀꯩꯅꯣ, ꯀꯥꯏꯗꯅꯣ ꯆꯠꯂꯤꯗꯨꯕꯣ? ꯑꯩꯈꯣꯏꯒꯤ ꯄꯥꯎꯈꯨꯝ ꯇꯥꯔꯣꯏꯗ꯭ꯔꯣ? ꯅꯪꯒꯤ ꯋꯥꯔꯤ ꯄꯨꯝꯕ ꯂꯤꯊꯣꯛꯂꯒ ꯑꯗꯨꯛ ꯋꯥꯔꯧꯅ ꯆꯠꯈꯤꯒꯦ ꯇꯧꯔꯤꯗꯣ ꯀꯩꯒꯤꯅꯣ? ꯑꯩꯈꯣꯏ ꯅꯪꯒꯤ ꯄꯥꯎꯈꯨꯝ ꯄꯤꯗ꯭ꯔꯤ꯫" ꯃꯥꯂꯦꯝꯅ, "ꯅꯣꯏꯅꯤ ꯁꯤ ꯂꯩꯔꯝꯃꯣ꯫ ꯁꯤꯗꯒꯤ ꯑꯩꯈꯣꯏ ꯌꯨꯝꯁꯨ ꯌꯥꯝꯅ ꯂꯥꯞꯇ꯭ꯔꯦ꯫ ꯀꯟꯅ ꯆꯦꯟꯕꯗ ꯑꯗꯨꯝ ꯌꯧꯔꯅꯤ꯫ ꯑꯩ ꯌꯣꯝꯄꯥꯛ ꯂꯧꯔꯨꯒꯦ꯫ ꯂꯩꯍꯥꯎ, ꯂꯩꯔꯝꯃꯨꯀꯣ, ꯑꯩ ꯌꯣꯝꯄꯥꯛ ꯂꯧꯔꯨꯒꯦ꯫" ꯏꯅꯥꯎꯕꯅ, "ꯐꯖꯅ ꯌꯦꯡꯂꯒ ꯆꯦꯜꯂꯨꯀꯣ꯫ ꯅꯪꯒꯤ ꯍꯧꯅꯕꯤ ꯀꯣꯏꯂꯥꯡ ꯂꯥꯡꯕꯗꯣ ꯑꯃꯨꯛ ꯇꯧꯕꯗ ꯇꯨꯝꯂꯝꯕ ꯃꯤ ꯍꯧꯗꯣꯛꯄꯒ ꯑꯃꯨꯛ ꯍꯨꯞꯇꯅ ꯑꯃꯨꯛ ꯂꯥꯛꯅꯅꯦꯕ, ꯍꯧꯗꯣꯛꯂꯨꯔꯒ ꯑꯃꯨꯛ ꯃꯤ ꯄꯨꯔꯛꯀꯅꯤ꯫" "ꯍꯣꯏ, ꯐꯖꯅ ꯌꯦꯡꯂꯒ ꯆꯦꯟꯒꯦ, ꯂꯩꯔꯝꯃꯨ꯫" ꯃꯥꯂꯦꯝꯗꯣ ꯑꯁꯤ ꯍꯥꯏꯔꯒ ꯀꯟꯅ ꯆꯦꯟꯈ꯭ꯔꯦ꯫ ꯂꯩꯆꯤꯜꯂꯛꯇ ꯂꯣꯠꯂꯤꯕ ꯊꯥꯕꯜ ꯃꯥꯁꯨ ꯃꯝꯂꯕ ꯂꯝꯕꯤ ꯑꯗꯨꯕꯨ ꯉꯥꯜꯍꯜꯂꯒꯦ ꯃꯇꯥꯒꯨꯝ ꯃꯅꯤꯡ ꯇꯝꯅ ꯊꯣꯛꯂꯛꯏ꯫ ꯃꯥꯂꯦꯝꯗꯣ ꯂꯝꯕꯤꯗꯨꯗ ꯆꯦꯟꯅ ꯆꯦꯟꯅ ꯃꯄꯤꯁꯨ ꯇꯞꯅ ꯇꯥꯔꯛꯏ꯫ "ꯅꯣꯡꯗ ꯉꯥꯜꯂꯛꯈꯤꯅꯨ꯫ ꯂꯩꯍꯧꯔꯤꯕ ꯊꯋꯥꯏ ꯃꯉꯣꯟꯗ ꯑꯩꯒꯤ ꯌꯨꯝꯅꯤ ꯍꯥꯏꯗꯅ ꯍꯥꯏꯖꯤꯜꯂꯝꯕꯅꯤ꯫ ꯄꯤꯔꯝꯕ ꯑꯁꯥꯁꯦ ꯀꯥꯏꯍꯟꯕꯤꯒꯅꯨ꯫ ꯍꯦ ꯏꯁꯣꯔ, ꯑꯩꯕꯨ ꯑꯍꯦꯟꯕ ꯄꯥꯡꯒꯜ ꯄꯤꯅꯕꯤꯌꯨ꯫ ꯊꯋꯥꯏ ꯃꯍꯥꯛꯀꯤ ꯑꯋꯥꯕꯁꯦ ꯅꯆꯥ ꯑꯩꯅ ꯈꯔꯗ ꯑꯣꯏꯔꯕꯁꯨ ꯑꯋꯥꯕ ꯀꯣꯛꯍꯟꯕ ꯉꯝꯕ ꯄꯤꯅꯕꯤꯌꯨ꯫ ꯑꯩꯒꯤ ꯅꯨꯡꯁꯤꯔꯕꯀꯣ, ꯅꯈꯣꯏꯅꯤꯁꯨ ꯁꯤꯗꯒꯤ ꯍꯦꯟꯅ ꯀꯟꯅ ꯆꯦꯟꯕ ꯉꯝꯕ ꯄꯤꯅꯕꯤꯌꯨ꯫ ꯑꯩꯒꯤ ꯅꯥꯏꯇꯣꯝ ꯇꯥꯕ ꯈꯥꯡꯄꯣꯛꯁꯪ ꯌꯨꯝ ꯑꯗꯨꯕꯨ ꯊꯨꯅ ꯌꯧꯕ ꯉꯝꯕ ꯑꯣꯏꯍꯟꯕꯤꯌꯨ꯫" ꯃꯥꯂꯦꯝꯗꯣ ꯃꯆꯤꯟꯗ ꯋꯥꯍꯩꯁꯤꯡꯁꯤ ꯍꯥꯏꯖꯗꯨꯅ ꯇꯥꯔꯛꯂꯤꯕ ꯃꯄꯤꯗꯨ ꯇꯩꯊꯣꯛꯂꯒ ꯍꯦꯟꯅ ꯀꯟꯅ ꯆꯦꯟꯈꯠꯂꯤ꯫ ꯁꯣꯝꯗ ꯈꯣꯡꯅꯥꯡ ꯃꯈꯣꯡ ꯑꯗꯨꯗ ꯐꯝꯗꯨꯅ ꯃꯥꯂꯦꯝ ꯂꯥꯛꯄ ꯉꯥꯏꯔꯤ꯫ ꯁꯥꯌꯣꯟꯅ, "ꯂꯥꯛꯑꯅꯤ, ꯂꯥꯛꯑꯅꯤ, ꯁꯣꯏꯗꯅ ꯂꯥꯛꯑꯅꯤ, ꯀꯩꯝ ꯋꯥꯒꯅꯨ꯫ ꯑꯗꯣ ꯏꯅꯥꯎꯕ, ꯍꯣꯔꯦꯟ ꯃꯩ ꯊꯥꯅꯕ ꯊꯥꯎꯒ ꯃꯩꯈꯦꯠꯀꯁꯨ ꯂꯧꯔꯨꯕꯅ ꯐꯠꯇ꯭ꯔꯣ?" ꯏꯅꯥꯎꯕꯅ, ꯍꯣꯏ, ꯑꯗꯨꯅ ꯐꯗꯧ ꯃꯥꯜꯂꯦ꯫ ꯑꯩꯈꯣꯏ ꯏꯃꯥꯅ ꯉꯔꯥꯡ ꯊꯥꯎꯁꯨ ꯂꯩꯈꯤꯕꯅꯦ꯫ ꯃꯩꯈꯦꯠ ꯑꯔꯩꯕꯁꯨ ꯂꯩꯔꯝꯒꯅꯤ, ꯑꯩ ꯂꯧꯔꯨꯒꯦ꯫ ꯃꯥꯂꯦꯝ ꯍꯥꯟꯅ ꯂꯥꯛꯑꯁꯨ ꯅꯣꯏ ꯄꯨꯟꯅ ꯂꯩꯕꯥꯛ ꯇꯧꯃꯤꯟꯅꯔꯝꯃꯨꯀꯣ꯫ ꯂꯩꯍꯥꯎ, ꯑꯩ ꯀꯨꯏꯔꯣꯏ, ꯂꯩꯔꯝꯃꯨꯀꯣ꯫ ꯂꯩꯔꯝꯒꯦ꯫ ꯑꯗꯣ ꯁꯣꯏꯗꯅꯗꯤ ꯂꯥꯛꯎꯀꯣ꯫ ꯂꯥꯛꯀꯦ꯫ ꯁꯌꯣꯟꯒ ꯄꯨꯟꯅ ꯂꯩꯃꯤꯟꯅꯔꯝꯃꯨ꯫ ꯁꯌꯣꯟ, ꯑꯗꯨꯋꯥꯏꯗ ꯂꯩꯒꯅꯨ꯫ ꯈꯣꯡꯅꯥꯡ ꯃꯔꯨꯝꯁꯤꯗ ꯆꯪꯉꯒ ꯂꯩꯌꯨ꯫ ꯂꯝꯕꯤꯗ ꯃꯤ ꯂꯥꯛꯑꯒ ꯑꯃꯨꯛꯁꯨ ꯅꯅꯥꯛꯇ ꯆꯪꯉꯛꯇꯅꯕ꯫ ꯑꯩ ꯆꯠꯂꯨꯈꯤꯒꯦ꯫ ꯀꯟꯅ ꯆꯦꯜꯂꯨ꯫ ꯏꯅꯥꯎꯕꯁꯨ ꯃꯐꯝꯗꯨꯗꯒꯤ ꯀꯟꯅ ꯆꯦꯟꯈꯤ꯫ ꯁꯣꯝꯗ ꯃꯥꯂꯦꯝ ꯃꯌꯨꯝꯒꯤ ꯊꯣꯡꯒꯥꯜ ꯌꯧꯕꯗ ꯋꯥꯅ ꯁꯣꯔꯗꯨ ꯊꯕꯦꯠ ꯊꯕꯦꯠ ꯍꯣꯜꯂꯤ꯫ ꯀꯣꯟꯊꯣꯡꯆꯩꯗꯨ ꯇꯞꯅ ꯍꯥꯡꯂꯒ ꯌꯦꯅꯈꯥꯔꯣꯝꯗ ꯇꯨꯃꯤꯟꯅ ꯆꯪꯂꯛꯂꯒ ꯌꯣꯝꯄꯥꯛꯇꯨ ꯄꯥꯏꯗꯨꯅ ꯊꯣꯡꯒꯥꯜꯂꯣꯝꯗ ꯊꯣꯛꯂꯛꯏ꯫ ꯍꯥꯡꯗꯣꯛꯂꯤꯕ ꯀꯣꯟꯊꯣꯡꯆꯩꯗꯨ ꯍꯟꯅ ꯑꯃꯨꯛ ꯌꯦꯡꯂꯝꯗ꯭ꯔꯦ꯫ ꯋꯥꯈꯜꯗꯁꯨ ꯃꯗꯨ ꯑꯃꯨꯛ ꯂꯣꯟꯗꯨꯅ ꯂꯩꯔꯕꯗꯤ ꯃꯇꯝ ꯊꯦꯡꯈ꯭ꯔꯅꯤ ꯈꯟ ꯃꯥꯁꯨ ꯑꯗꯨꯃꯛ ꯌꯦꯡꯉꯝꯗꯅ ꯆꯠꯈ꯭ꯔ ꯃꯥꯜꯂꯦ꯫ ꯊꯣꯛꯂꯤꯕ ꯊꯥꯕꯜ ꯃꯥꯒꯤ ꯃꯉꯥꯜꯗꯨꯅ ꯂꯝꯕꯤ ꯇꯥꯛꯄꯒꯨꯝꯁꯨ ꯇꯧꯔꯤ꯫ ꯃꯥꯂꯦꯝ ꯃꯣꯃꯣ ꯅꯣꯛꯇꯨꯅ ꯌꯣꯝꯄꯥꯛꯇꯨ ꯄꯥꯏꯔꯒ ꯉꯝꯖꯕꯤ ꯊꯥꯗꯨꯅ ꯀꯟꯅ ꯆꯦꯟꯈꯠꯂꯤ꯫ ꯁꯣꯝꯅ ꯁꯥꯌꯣꯟꯗꯨ ꯈꯣꯡꯅꯥꯡ ꯑꯗꯨꯗ ꯉꯥꯗꯨꯅ ꯎꯏꯈ꯭ꯔꯦ꯫ ꯂꯩꯍꯥꯎꯒꯤ ꯊꯋꯥꯏꯗꯨꯗꯤ ꯁꯥꯌꯣꯟꯗ ꯑꯃꯨꯛ ꯌꯦꯡ, ꯃꯈꯣꯏ ꯑꯅꯤ ꯆꯦꯟꯈꯤ ꯃꯥꯏꯀꯩ ꯑꯗꯣꯝꯗ ꯑꯃꯨꯛ ꯌꯦꯡ ꯇꯧꯗꯨꯅ ꯂꯩ꯫ ꯉꯥꯏꯍꯥꯛ ꯂꯩꯔꯒ ꯃꯥꯂꯦꯝꯗꯨ ꯀꯟꯅ ꯆꯦꯟꯁꯤꯜꯂꯛꯏ꯫ ꯁꯥꯌꯣꯟ ꯐꯤꯡꯅ ꯍꯧꯒꯠꯂꯛꯏ꯫ "ꯀꯅꯥꯅꯣ? ꯂꯩꯍꯥꯎ, ꯂꯥꯛꯑꯣ, ꯁꯣꯝ, ꯑꯩ ꯇꯧꯒꯦ꯫ ꯅꯪꯒꯤ ꯊꯥꯏꯅꯒꯤ ꯅꯨꯄꯥꯗꯨꯔꯥ?" ꯃꯥꯂꯦꯝꯅ, "ꯑꯩꯅꯦ, ꯃꯥꯂꯦꯝꯅꯦ꯫ ꯁꯦ, ꯌꯣꯝꯄꯥꯛꯁꯤ ꯂꯩ, ꯂꯩꯕꯥꯛ ꯇꯧꯕ ꯍꯧꯔꯣ꯫ ꯏꯅꯥꯎꯕꯗꯤ ꯀꯥꯏ ꯆꯠꯈ꯭ꯔꯒꯦ?" "ꯃꯩꯒ ꯊꯥꯎꯒ ꯂꯧꯕ ꯆꯠꯈꯤꯕꯅꯦ꯫" "ꯑꯩꯈꯣꯏꯅ ꯂꯩꯕꯥꯛ ꯇꯧꯔꯤꯉꯩ ꯂꯥꯛꯆꯔꯁꯅꯤ꯫ ꯃꯐꯝꯗꯨ ꯇꯥꯛꯂꯣ, ꯀꯗꯥꯏꯗꯅꯣ?" "ꯁꯣꯝꯗꯅꯦ, ꯁꯣꯝꯒꯤ ꯀꯥꯆꯤꯟꯁꯤꯗ꯫ ꯑꯣ, ꯑꯗꯨꯗ꯫" ꯁꯥꯌꯣꯟꯅ ꯂꯩꯕꯥꯛ ꯇꯧꯕ ꯍꯧꯈ꯭ꯔꯦ꯫ ꯃꯈꯣꯏ ꯑꯅꯤꯗꯨ ꯑꯃꯨꯛ ꯑꯃꯨꯛ ꯁꯤꯟꯅꯗꯨꯅ ꯂꯩꯕꯥꯛꯇꯨ ꯐꯅ ꯌꯥꯝꯅ ꯇꯧꯈꯠꯂꯛꯂꯤ꯫ ꯂꯩꯍꯥꯎꯗꯤ ꯏꯅꯥꯎꯕꯕꯨ ꯂꯥꯛꯄ꯭ꯔꯥ ꯍꯥꯏꯅ ꯃꯉꯛ ꯊꯥꯡꯒꯠꯇꯨꯅ ꯌꯦꯡꯗꯨꯅ ꯂꯩꯔꯤ꯫ ꯃꯈꯣꯏ ꯑꯅꯤ ꯂꯩꯕꯥꯛꯇꯨ ꯇꯧꯕ ꯌꯥꯕ ꯇꯧꯔꯕꯗ ꯐꯤ ꯑꯃꯟꯕ ꯑꯃ ꯊꯦꯡꯅꯔꯛꯏ꯫ ꯃꯗꯨꯗꯒꯤ ꯂꯩꯕꯥꯛꯇꯨ ꯍꯦꯟꯅ ꯇꯧꯊꯣꯛꯂꯤ꯫ ꯁꯣꯝꯗ ꯏꯅꯥꯎꯕꯁꯨ ꯃꯌꯨꯝꯗꯒꯤ ꯃꯩꯈꯦꯠꯀ ꯊꯥꯎꯒꯗꯨ ꯂꯧꯔꯒ ꯆꯦꯜꯂꯛꯏ꯫ ꯏꯅꯥꯎꯕ ꯂꯥꯛꯄ ꯎꯕꯗ ꯂꯩꯍꯥꯎ ꯑꯁꯥ ꯑꯃꯒ ꯂꯣꯏꯅꯅ ꯃꯣꯃꯣꯟ ꯅꯣꯛꯂꯛꯏ꯫ "ꯑꯣꯏꯃꯥ, ꯑꯩ ꯁꯤꯔꯦ, ꯁꯤꯔꯦ, ꯁꯤꯔꯦ꯫ ꯂꯩꯍꯥꯎ, ꯌꯣꯝꯄꯥꯛ ꯂꯧꯕ ꯆꯠꯈꯤꯕꯗꯨꯗꯤ ꯍꯜꯂꯛꯈ꯭ꯔꯕꯣ? ꯅꯠꯇ꯭ꯔꯒ ꯌꯣꯝꯄꯥꯛꯅ ꯅꯟꯈ꯭ꯔꯖꯥꯠꯂꯣ?" "ꯂꯩꯕꯥꯛ ꯇꯧꯔꯤꯌꯦ, ꯀꯨꯏꯔꯦ ꯂꯥꯛꯄ꯫" "ꯑꯣ, ꯐꯔꯦ, ꯐꯔꯦ꯫ ꯑꯩ ꯁ꯭ꯋꯥꯏꯗ ꯉꯥꯛꯇ ꯋꯥꯟꯊꯒꯦ꯫ ꯀꯣꯛꯀꯁꯦ ꯀꯩꯅꯣꯝ ꯇꯧꯈ꯭ꯔꯦ꯫ ꯏꯁꯥꯒꯤ ꯌꯨꯝꯗꯨꯗ ꯍꯨꯔꯥꯟꯕꯗꯧꯅ ꯄꯣꯠ ꯍꯨꯔꯥꯜꯂꯛꯄꯁꯦ ꯀꯌꯥꯗꯤ ꯋꯥꯏ꯫ ꯄꯥꯕꯒꯤ ꯂꯣꯛ ꯈꯨꯔꯛꯄ ꯃꯈꯣꯜꯗꯨꯗ ꯉꯥꯏꯍꯥꯛ ꯑꯃꯨꯛ ꯈꯪꯉꯒ ꯂꯩꯔꯨꯔꯦ꯫ ꯑꯗꯒꯤ ꯂꯩꯀꯥꯏꯒꯤ ꯋꯥꯔꯛꯇꯕ ꯍꯨꯏꯁꯤꯡꯗꯨꯅ ꯑꯃꯨꯛ ꯇꯥꯟꯅꯔꯛꯇꯅ ꯁꯤꯔꯝꯗꯧꯔꯦ ꯑꯩ꯫" ꯁꯥꯌꯣꯟ, "ꯌꯥꯔꯦ, ꯑꯗꯨꯋꯥꯏꯗ ꯉꯥꯡꯗꯅ ꯂꯩꯔꯅꯨ꯫ ꯁꯤꯗꯒꯤ ꯁꯔꯨ ꯃꯆꯦꯠꯁꯤꯡꯁꯦ ꯈꯣꯝꯖꯤꯜꯂꯨ ꯂꯥꯛꯑꯣ꯫ ꯅꯣꯡꯉꯥꯟꯕꯅ ꯍꯥꯟꯈ꯭ꯔꯗꯤ ꯐꯔꯛ ꯁꯣꯏ ꯇꯥꯅꯔꯅꯤ꯫ ꯑꯔꯦꯝꯕꯗ ꯃꯇꯦꯡ ꯄꯥꯡꯕ꯭ꯔꯕꯨ ꯑꯩꯈꯣꯏ ꯑꯣꯏꯅ ꯗꯁꯥ ꯇꯥꯕ꯭ꯔꯥ ꯈꯪꯄꯣꯟꯇꯦ꯫ ꯋꯥꯕꯒꯗꯣ ꯀꯣꯟꯅ ꯋꯥꯔꯣ, ꯁꯠ ꯂꯥꯛꯑꯣ꯫" ꯏꯅꯥꯎꯕꯁꯨ ꯂꯩꯕꯥꯛ ꯇꯧꯔꯤꯕ ꯃꯈꯣꯏ ꯑꯅꯤꯒꯤ ꯃꯅꯥꯛꯇ ꯆꯦꯟꯁꯤꯜꯂꯤ꯫ ꯃꯇꯥꯡꯁꯤꯗꯗꯤ ꯃꯈꯣꯏ ꯑꯍꯨꯝꯗꯨ ꯑꯀꯤꯕ ꯀꯔꯤꯁꯨ ꯐꯥꯎꯈꯤꯗ꯭ꯔꯦ꯫ ꯁꯔꯨꯒꯗꯨ ꯃꯈꯨꯠꯅ ꯇꯥꯞ ꯇꯥꯞ ꯄꯥꯏꯔꯒ ꯐꯤ ꯑꯃꯟꯕꯗꯨꯗ ꯄꯨꯟꯅ ꯌꯣꯝꯁꯤꯜꯂꯤ꯫ ꯁꯔꯨ ꯂꯣꯏꯅ ꯁꯨꯔꯕꯗ ꯈꯣꯡꯅꯥꯡ ꯑꯗꯨꯒꯤ ꯃꯈꯣꯡꯗꯨꯗ ꯃꯩ ꯊꯥꯅꯕ ꯁꯦꯝ ꯁꯥꯔꯤ꯫ "ꯇꯞꯅ ꯐꯖꯅ ꯌꯦꯡꯂꯒ ꯊꯥꯕꯤꯌꯨ꯫ ꯁꯔꯨꯁꯤꯅ ꯇꯨꯝꯗ꯭ꯔꯤꯐꯥꯎ ꯊꯥꯕꯤꯌꯨ꯫" ꯃꯥꯂꯦꯝꯅ, "ꯍꯣꯏ, ꯊꯥꯒꯦ꯫ ꯅꯪꯒꯤ ꯊꯥꯎꯗꯣ ꯍꯩꯖꯤꯜꯂꯨ꯫ ꯂꯣꯏ ꯍꯩꯖꯤꯜꯂꯨ, ꯂꯣꯏ ꯍꯩꯖꯤꯜꯂꯨ ꯀꯩꯅꯣ꯫ ꯍꯩ, ꯈꯔꯗꯤ ꯈꯥꯛꯀꯦ꯫ ꯏꯃꯥꯅ ꯊꯥꯎ ꯂꯣꯏꯅ ꯁꯤꯖꯤꯟꯅꯊꯣꯛꯑꯦꯅ ꯏꯁꯧ ꯂꯥꯡꯉꯛꯀꯅꯤ꯫" ꯁꯥꯌꯣꯟꯅ, "ꯅꯪꯒꯤ ꯂꯤꯛꯄꯗꯣ ꯃꯇꯥꯡ ꯆꯥꯗꯦꯀꯣ꯫ ꯅꯣꯏ ꯏꯃꯥꯒꯤ ꯊꯥꯎꯗꯣ ꯍꯌꯦꯡ ꯊꯕꯛ ꯆꯠꯂꯒ ꯀꯣꯟꯅ ꯁꯤꯡꯉꯁꯤ꯫ ꯂꯣꯏ ꯍꯩꯖꯤꯜꯂꯨ꯫" ꯏꯅꯥꯎꯕꯗꯣ ꯃꯈꯣꯏ ꯑꯅꯤꯅ ꯍꯥꯏꯖꯤꯜꯂꯛꯄꯗꯨꯗ ꯊꯥꯎꯗꯨ ꯂꯣꯏꯅ ꯍꯩꯖꯤꯜꯂꯤ꯫ ꯃꯩꯈꯦꯠꯇꯨ ꯈꯦꯠꯇꯨꯅ ꯁꯔꯨꯗꯨ ꯃꯩ ꯊꯥꯗꯣꯛꯏ꯫ ꯃꯥꯂꯦꯝꯅ ꯁꯤꯡ ꯈꯔ ꯊꯤꯔꯒ ꯃꯩ ꯆꯥꯛꯂꯤꯕ ꯃꯔꯛꯇꯨꯗ ꯂꯪꯁꯤꯜꯂꯤ꯫ ꯁꯥꯌꯣꯟꯁꯨ ꯈꯣꯡꯅꯥꯡ ꯃꯅꯥ ꯑꯀꯪꯕꯁꯤꯡꯗꯨ ꯈꯨꯜꯂꯒ ꯃꯩ ꯊꯥꯕ ꯃꯔꯛꯇꯨꯗ ꯑꯣꯝꯁꯤꯜꯂꯤ꯫ ꯂꯩꯍꯥꯎ ꯅꯣꯛꯂꯒ ꯃꯈꯣꯏ ꯑꯍꯨꯝꯒꯤ ꯃꯇꯧꯗꯨ ꯇꯨꯃꯤꯟꯅ ꯌꯦꯡꯗꯨꯅ ꯂꯩ꯫ ꯃꯩꯗꯨꯅ ꯁꯨꯝ ꯑꯁꯨꯝ ꯆꯥꯛꯂꯛꯄꯅ ꯁꯔꯨꯗꯨ ꯇꯨꯝꯁꯤꯜꯂꯛꯂꯦ꯫ ꯂꯩꯍꯥꯎꯒꯤ ꯃꯁꯥꯗꯨ ꯑꯁꯦꯡꯕ ꯃꯁꯛ ꯑꯣꯜꯂꯛꯂꯦ꯫ ꯃꯁꯥꯗꯒꯤ ꯃꯉꯥꯜ ꯃꯆꯥ ꯑꯃꯒ ꯄꯥꯏꯊꯣꯔꯛꯏ꯫ ꯑꯗꯨꯅ ꯇꯧꯔꯛꯄꯗꯨꯗ ꯃꯈꯣꯏ ꯑꯍꯨꯝꯁꯨ ꯂꯩꯍꯥꯎꯗ ꯄꯨꯟꯅ ꯌꯦꯡꯂꯛꯏ꯫ ꯁꯥꯌꯣꯟꯅ, "ꯂꯩꯍꯥꯎ, ꯅꯪꯗꯤ ꯅꯁꯛ ꯌꯥꯝ ꯐꯖꯩꯅ꯫" ꯃꯥꯂꯦꯝꯅ, "ꯅꯪꯒꯤ ꯐꯖꯕꯁꯤꯗ ꯅꯨꯄꯥꯗꯨꯅ ꯀꯜꯂꯛꯄꯒꯤ ꯁꯣꯏꯗꯅ ꯑꯣꯏꯔꯝꯒꯅꯤ ꯃꯥꯅ ꯅꯪꯕꯨ ꯍꯥꯠꯇꯣꯛꯄꯤꯔꯝꯃꯤꯗꯣ꯫ ꯌꯥꯝ ꯐꯠꯇꯕ ꯅꯨꯄꯥꯅꯤ꯫ ꯃꯁꯛꯇꯣ ꯑꯩꯈꯣꯏꯗ ꯇꯥꯛꯑꯝꯃꯨ꯫ ꯈꯨꯟꯗ ꯂꯥꯛꯑꯒ ꯃꯀꯣꯛꯇꯣ ꯊꯨꯒꯥꯏꯔꯒ ꯍꯥꯠꯇꯣꯛꯀꯦ꯫" "ꯅꯈꯣꯏꯒꯤ ꯆꯝꯖꯔꯕ ꯊꯃꯣꯏ ꯁꯦꯡꯕ ꯅꯇꯧꯁꯤꯗ ꯑꯩ ꯌꯥꯝꯅ ꯄꯦꯟꯖꯔꯦ꯫ ꯅꯨꯄꯥꯗꯣ ꯅꯈꯣꯏꯗ ꯃꯁꯛ ꯇꯥꯛꯇ꯭ꯔꯤꯉꯩ ꯑꯍꯜ ꯑꯣꯏꯔꯒ ꯁꯤꯈꯤꯕ ꯀꯨꯏꯔꯦ꯫ ꯃꯆꯥ ꯃꯁꯨꯁꯤꯡꯁꯨ ꯀꯨꯏꯅ ꯑꯝꯇ ꯄꯨꯟꯁꯤꯗꯕꯅꯤ꯫ ꯅꯈꯣꯏꯒ ꯍꯥꯟꯅ ꯊꯦꯡꯅꯔꯝꯃꯗꯤ ꯑꯩꯅ ꯃꯁꯛ ꯇꯥꯛꯂꯝꯕꯁꯨ ꯌꯥꯕꯅꯤ꯫" ꯏꯅꯥꯎꯕꯅ, "ꯂꯩꯔꯄꯥꯛꯇ ꯊꯦꯡꯅꯔꯗꯤ ꯈꯨꯄꯥꯛ ꯊꯥꯖꯤꯜꯂꯨ꯫ ꯅꯪꯉꯣꯟꯗ ꯈꯠꯅꯕ ꯍꯧꯔꯁꯨ ꯑꯩꯈꯣꯏ ꯃꯤꯡ ꯄꯜꯂꯨ꯫ ꯃꯤꯡ ꯍꯥꯏꯔꯒ ꯑꯩꯈꯣꯏ ꯃꯤꯡ ꯍꯥꯏꯗ꯭ꯔꯤ꯫ ꯑꯩꯒꯤ ꯏꯅꯥꯎꯕ, ꯃꯥꯒꯤꯅ ꯃꯥꯂꯦꯝ, ꯑꯗꯨꯒ ꯃꯥꯅ ꯁꯥꯌꯣꯟ꯫" "ꯅꯈꯣꯏ ꯑꯍꯨꯝꯒꯤ ꯃꯤꯡꯕꯨ ꯑꯩꯅ ꯁꯨꯛꯀꯥꯎ ꯀꯥꯎꯔꯣꯏ꯫ ꯃꯅꯤꯡ ꯇꯝꯗ꯭ꯔꯕ ꯊꯋꯥꯏ ꯑꯩꯕꯨ ꯉꯁꯤꯗꯤ ꯅꯈꯣꯏ ꯑꯍꯨꯝꯅ ꯏꯅꯤꯡ ꯇꯝꯍꯟꯕꯤꯔꯦ꯫ ꯑꯩꯕꯨ ꯂꯥꯏꯔꯝꯂꯦꯟꯗ ꯊꯥꯕꯤꯕꯒꯤꯗꯃꯛ ꯌꯥꯝꯅ ꯊꯥꯒꯠꯆꯔꯤ꯫ ꯅꯈꯣꯏꯒꯤ ꯈꯨꯟꯖꯥꯁꯤꯡꯒꯤ ꯊꯋꯥꯏ ꯂꯧꯏ ꯍꯥꯏꯗꯅ ꯑꯩꯕꯨ ꯋꯥꯔꯧꯒꯅꯨ꯫ ꯑꯔꯣꯏꯕ ꯑꯣꯏꯅ ꯑꯩ ꯌꯥꯝ ꯂꯥꯟꯈ꯭ꯔꯦ ꯍꯥꯏꯖꯔꯤ꯫ ꯏꯅꯥꯎꯕ, ꯁꯥꯌꯣꯟ, ꯃꯥꯂꯦꯝ, ꯑꯩ ꯆꯠꯂꯒꯦ꯫ ꯅꯈꯣꯏ ꯅꯨꯡꯉꯥꯏ ꯌꯥꯏꯐꯅ ꯄꯥꯜꯂꯨꯀꯣ꯫" ꯑꯁꯤ ꯍꯥꯏꯔꯒ ꯂꯩꯍꯥꯎꯗꯨ ꯃꯃꯤ ꯑꯣꯏꯅ ꯃꯊꯛꯇ ꯄꯥꯏꯈꯠꯂꯒ ꯃꯥꯡꯈꯤꯔꯝꯃꯤ꯫ ꯃꯈꯣꯏ ꯑꯍꯨꯝꯗꯨ ꯃꯈꯨꯠꯀ ꯍꯥꯏꯔꯒ ꯀꯞꯂꯤ꯫ ꯉꯥꯏꯍꯥꯛ ꯂꯩꯔꯒ ꯅꯣꯡꯁꯨ ꯇꯞꯅ ꯉꯥꯟꯊꯣꯔꯛꯏ꯫ ꯑꯍꯨꯝꯗꯨ ꯃꯌꯨꯝꯂꯣꯝꯗ ꯇꯨꯃꯤꯟ ꯇꯨꯃꯤꯟ ꯂꯥꯛꯏ꯫ ꯃꯥꯂꯦꯝꯅ ꯌꯣꯝꯄꯥꯛꯇꯨ ꯁꯣꯔꯣ ꯁꯣꯔꯣ ꯆꯤꯡꯂꯒ ꯆꯠꯂꯤ꯫ ꯏꯅꯥꯎꯕꯁꯨ ꯊꯥꯎ ꯍꯥꯞꯄ ꯄꯥꯇ꯭ꯔꯗꯨ ꯄꯥꯏꯔꯒ ꯆꯠꯂꯤ꯫ ꯁꯥꯌꯣꯟꯅ, "ꯑꯩꯈꯣꯏ ꯑꯍꯨꯝꯁꯤ ꯌꯥꯝ ꯐꯩꯀꯣ꯫ ꯃꯇꯝ ꯀꯨꯏꯅ ꯋꯥꯅ ꯂꯩꯔꯝꯕ ꯂꯩꯍꯥꯎꯒꯤ ꯊꯋꯥꯏꯁꯨ ꯑꯩꯈꯣꯏ ꯑꯍꯨꯝꯅ ꯃꯊꯧ ꯂꯣꯏꯁꯤꯟꯈ꯭ꯔꯦ꯫ ꯃꯥꯂꯦꯝꯒꯁꯦ ꯅꯍꯥꯟꯈꯩꯗꯤ ꯂꯝꯖꯦꯜ ꯌꯥꯝ ꯌꯥꯡꯗꯕꯅꯤ, ꯑꯗꯣ ꯃꯌꯨꯝ ꯂꯥꯞꯈ꯭ꯔꯕꯁꯤ ꯇꯥꯟꯅ ꯌꯣꯝꯄꯥꯛ ꯂꯧꯕ ꯆꯦꯟꯕꯗꯤ ꯀꯨꯏꯍꯧꯗꯦꯉꯣ꯫ ꯏꯅꯥꯎꯕꯁꯨꯅꯤ, ꯃꯥꯂꯦꯝꯗꯒꯤ ꯃꯥꯒꯤꯅ ꯍꯦꯟꯅꯁꯨ ꯂꯥꯞꯄꯤꯅꯤ꯫ ꯊꯤ ꯅꯩꯍꯦ꯫ ꯈꯨꯊꯨꯗꯣ ꯅꯣꯏ ꯑꯅꯤꯒꯤ꯫ ꯑꯩꯗꯤ ꯅꯣꯏꯅꯤ ꯉꯥꯏꯕꯗ ꯃꯤꯀꯞ ꯑꯃꯕꯨ ꯑꯣꯏꯔꯨꯔꯕꯅꯤ꯫" ꯏꯅꯥꯎꯕꯅ, "ꯍꯧꯔꯕ ꯅꯪꯒꯤ ꯍꯧꯅꯕꯤ ꯂꯣꯏꯈ꯭ꯔ ꯋꯥꯔꯤꯗ ꯀꯣꯠꯂ ꯀꯣꯠꯂ ꯉꯥꯡꯕꯗꯣ ꯑꯃꯨꯛ? ꯇꯥꯅꯤꯡꯗꯦ, ꯇꯨꯃꯤꯟ ꯂꯩꯌꯨ꯫ ꯋꯥꯈꯜꯒꯁꯦ ꯀꯩꯅꯣꯝ ꯏꯇꯧ ꯇꯧꯏꯀꯣ꯫ ꯍꯧꯖꯤꯛꯇ ꯏꯁꯥꯁꯦ ꯀꯤꯕꯁꯨ ꯐꯥꯎꯏ, ꯉꯛꯄꯁꯨ ꯐꯥꯎꯏ, ꯊꯥꯖꯕꯁꯨ ꯋꯥꯠꯂꯤ꯫" ꯃꯥꯂꯦꯝꯅ, "ꯑꯗꯣ ꯉꯁꯤ ꯑꯍꯤꯡꯒꯤ ꯋꯥꯁꯦ ꯀꯅꯥꯝꯇꯗ ꯍꯥꯏꯗꯣꯛꯑꯔꯣꯏꯁꯦ꯫ ꯑꯩꯈꯣꯏ ꯑꯍꯨꯝ ꯅꯠꯇꯅ ꯂꯩꯍꯥꯎꯒꯤ ꯋꯥꯔꯤꯁꯦ ꯀꯅꯥꯝꯇꯗ ꯈꯪꯍꯜꯂꯣꯏꯁꯦ꯫ ꯇꯧꯕꯇꯕꯨ ꯅꯍꯥꯟꯈꯩ ꯇꯝꯅꯔꯝꯕꯗꯣ ꯇꯝꯅꯗ꯭ꯔꯦꯅ ꯈꯨꯜꯒꯤ ꯃꯤꯌꯥꯝꯗ ꯁꯟꯗꯣꯛꯁꯦ꯫ ꯑꯗꯨꯒ ꯅꯨꯄꯤꯗ ꯑꯔꯥꯟꯕ ꯇꯧꯕ ꯅꯨꯄꯥꯗꯗꯤ ꯇꯝꯅꯕꯅꯦꯅ ꯍꯦꯛꯇ ꯍꯥꯏꯖꯤꯜꯂꯁꯤ꯫" ꯁꯥꯌꯣꯟꯅ, "ꯍꯣꯏꯅꯦ, ꯅꯪꯒꯤ ꯋꯥꯗꯣ ꯌꯥꯒꯦ ꯇꯧꯏꯅꯦ꯫ ꯑꯗꯨ ꯑꯣꯏꯔꯗꯤ ꯅꯨꯄꯥꯁꯤꯡꯁꯦ ꯑꯩꯈꯣꯏꯗꯧꯅ ꯃꯔꯝ ꯂꯣꯏꯅ ꯃꯣꯛꯑꯅꯤꯀꯣ꯫ ꯑꯗꯨ ꯐꯥꯒꯤꯗꯤ ꯅꯠꯇꯦ, ꯂꯩꯍꯥꯎꯗꯣ ꯊꯋꯥꯏ ꯑꯣꯏꯔꯁꯨ ꯃꯁꯛꯇꯤ ꯐꯖꯩꯌꯦ꯫ ꯑꯩꯅ ꯃꯥꯒꯤ ꯈꯪꯅꯕ ꯅꯨꯄꯥ ꯑꯣꯏꯔꯝꯃꯗꯤ ꯍꯥꯠꯂꯣꯏꯉꯣ, ꯌꯥꯝ ꯂꯨꯅ ꯇꯧꯅꯤ꯫" ꯏꯅꯥꯎꯕꯅ, "ꯃꯤ ꯑꯃꯒ ꯑꯃꯒ ꯀꯃꯥꯏ ꯋꯥꯈꯜ ꯃꯥꯟꯅꯗꯣꯏꯅꯣ? ꯅꯨꯄꯥꯅ ꯐꯠꯂꯔꯣꯏꯅ ꯐꯠꯇ꯭ꯔꯗꯤ ꯎꯄꯥꯏ ꯂꯩꯇꯦ꯫ ꯅꯨꯄꯤ ꯐꯥꯎ ꯅꯨꯡꯁꯤꯅꯕ ꯁꯥꯖꯤꯟꯅꯔꯒ ꯃꯥꯏ ꯀꯥꯟꯅꯕ ꯂꯧꯔꯒ ꯍꯥꯠꯇꯣꯛꯄ ꯉꯝꯃꯤꯁꯤꯗꯤ꯫ ꯑꯗꯒꯤ ꯅꯨꯄꯤ ꯑꯉꯥꯡ ꯂꯩ ꯂꯩꯅ ꯑꯇꯣꯞꯄ ꯀꯣꯏꯕꯁꯨ ꯀꯌꯥ ꯑꯃ꯫ ꯏꯊꯟꯇ ꯅꯨꯄꯥꯅꯦ ꯍꯥꯏꯕꯗ ꯏꯀꯥꯏꯕꯒ ꯐꯥꯎꯒꯦ ꯇꯧꯋꯦ ꯑꯩꯗꯤ꯫" ꯃꯥꯂꯦꯝꯅ, "ꯑꯗꯣ ꯑꯩꯈꯣꯏꯗꯤ ꯑꯗꯨꯃꯥꯏꯅ ꯇꯧꯔꯣꯏꯁꯤꯀꯣ꯫ ꯍꯌꯦꯡꯋꯥꯏ ꯅꯨꯄꯤꯒ ꯐꯪꯉꯀꯥꯟꯗ ꯌꯥꯝ ꯂꯨꯅ ꯇꯧꯁꯦ꯫ ꯅꯨꯄꯤ ꯂꯨꯅ ꯇꯧꯕꯗ ꯏꯀꯥꯏꯔꯣꯏꯁꯦ꯫ ꯃꯌꯥꯝꯅ ꯅꯨꯄꯤꯅ ꯉꯝꯃꯦ ꯍꯥꯏꯔꯁꯨ ꯃꯋꯥ ꯂꯧꯅꯗꯕꯤ꯫" ꯊꯕꯛ ꯉꯟꯅ ꯆꯠꯄ ꯃꯤꯌꯥꯏ ꯆꯜꯂꯕ ꯅꯨꯄꯥ ꯈꯔꯁꯨ ꯂꯝꯕꯤꯗꯨꯗ ꯂꯥꯛꯏ꯫ ꯅꯨꯄꯥ ꯑꯃꯅ, "ꯍꯩ, ꯅꯈꯣꯏ ꯑꯍꯨꯝꯕꯨ ꯑꯌꯨꯛ ꯑꯉꯟꯕꯁꯤꯗ ꯀꯗꯥꯏ ꯆꯠꯂꯨꯔꯤꯅꯣ? ꯌꯣꯝꯄꯥꯛꯅꯤ ꯀꯔꯤꯅꯤ, ꯀꯔꯤ ꯇꯧꯔꯤꯅꯣ?" ꯏꯅꯥꯎꯕꯅ, "ꯃꯥꯃ, ꯈꯣꯡꯅꯥꯡ ꯃꯈꯣꯡꯗ ꯇꯝꯅꯕ ꯚꯨꯠꯇꯨ ꯇꯥꯟꯊꯣꯛꯏꯅꯦ꯫ ꯀꯩꯝ ꯇꯝꯅꯍꯧꯗ꯭ꯔꯕꯅꯤ꯫ ꯊꯥꯖꯗ꯭ꯔꯒ ꯍꯣꯔꯦꯟ ꯌꯦꯡꯉꯨꯅꯦ꯫ ꯑꯩꯈꯣꯏ ꯑꯍꯨꯝꯗꯤ ꯈꯣꯡꯅꯥꯡ ꯈꯣꯡꯗꯨ ꯂꯦꯛꯎꯏꯅꯦ꯫ ꯊꯥꯖꯗ꯭ꯔꯁꯨ ꯑꯅꯤꯁꯤꯗ ꯍꯪꯉꯨ꯫ ꯊꯤꯗ ꯑꯉꯥꯎꯕꯁꯤꯅ ꯉꯥꯡꯕ ꯋꯥꯁꯤꯕꯨ ꯖꯨꯠ ꯆꯥꯕ ꯑꯝꯇ ꯍꯦꯛ ꯉꯥꯡꯗꯦ꯫" ꯋꯥꯍꯩ ꯑꯁꯤ ꯍꯥꯏꯔꯒ ꯅꯨꯄꯥꯗꯨꯁꯨ ꯆꯠꯈ꯭ꯔꯦ꯫ ꯃꯈꯣꯏ ꯑꯍꯨꯝꯁꯨ ꯅꯨꯄꯥꯗꯨꯒꯤ ꯋꯥꯗꯨ ꯇꯥꯔꯒ ꯌꯦꯡꯅꯔꯒ ꯅꯣꯛꯏ꯫ ꯂꯩꯀꯥꯏ ꯈꯨꯜ ꯑꯗꯨꯗ ꯉꯥꯎꯁꯤꯟꯅꯕꯗ ꯃꯃꯤꯡ ꯆꯠꯄ ꯃꯈꯣꯏꯒꯤꯁꯨ ꯍꯤꯔꯝ ꯑꯃꯗ ꯃꯕꯨꯛꯆꯦꯜ ꯁꯦꯡꯕ, ꯑꯆꯨꯝꯕ ꯇꯧꯕ ꯂꯩꯔꯝꯒꯅꯤ꯫ ꯃꯤꯑꯣꯏꯕꯒꯤ ꯃꯤꯑꯣꯏꯕ ꯑꯃꯠꯇꯅꯤ, ꯆꯞ ꯃꯥꯟꯅꯩ꯫ ꯑꯗꯨꯕꯨ ꯉꯥꯎꯁꯟꯅꯕ ꯃꯔꯛꯇꯨꯗ ꯂꯩꯍꯥꯎꯒꯤ ꯈꯪꯅꯕ ꯅꯨꯄꯥꯒꯨꯝꯕꯗꯤ ꯑꯣꯏꯕꯤꯒꯅꯨ꯫ ꯅꯨꯄꯤ ꯑꯣꯏꯕꯤꯁꯤꯡꯕꯨ ꯂꯨꯅ ꯇꯧꯕꯤꯗꯨꯅ ꯑꯋꯥꯡꯕ ꯊꯥꯛꯇ ꯄꯨꯈꯠꯄꯤꯌꯨ꯫ ꯐꯪꯂꯣꯏꯗꯕ ꯃꯍꯥꯛꯄꯨ ꯃꯥꯡꯍꯜꯂꯝ ꯂꯃꯈꯥꯡꯗ ꯂꯩꯅꯥ ꯃꯁꯣꯏ ꯃꯁꯣꯏ ꯁꯦꯒꯥꯏꯗꯨꯅ ꯊꯝꯕꯤꯔꯝꯒꯅꯨ꯫ ꯃꯁꯣꯏ ꯃꯁꯣꯏ ꯇꯥꯔꯕ ꯂꯩꯅꯥꯁꯤꯡꯗꯨꯕꯨ ꯈꯨꯟꯒꯠꯇꯨꯅ ꯅꯥꯁꯣꯝ ꯁꯦꯝꯂꯤꯕ ꯄꯥꯈꯪ ꯃꯈꯣꯏꯒꯤ ꯊꯃꯣꯏꯁꯨ ꯊꯥꯒꯠꯅꯤꯡꯉꯥꯏꯅꯤ꯫ ꯉꯥꯎꯁꯟꯅꯔꯕꯁꯨ ꯏꯅꯥꯎꯕ ꯃꯥꯂꯦꯝ ꯑꯃꯗꯤ ꯁꯥꯌꯣꯟꯒꯨꯝꯅ ꯂꯩ ꯅꯥꯁꯣꯝ ꯁꯦꯝꯕꯤꯗꯨꯅ ꯑꯀꯤꯕ ꯑꯃꯠꯇ ꯂꯩꯇ ꯂꯩꯔꯥꯡ ꯑꯗꯨꯕꯨ ꯑꯋꯥꯡꯕ ꯊꯥꯛꯇ ꯊꯥꯡꯒꯠꯇꯨꯅ ꯃꯅꯤꯡ ꯇꯝꯍꯟꯕ ꯇꯝꯕ ꯄꯥꯈꯪ ꯑꯣꯏꯕꯤꯌꯨ꯫ ꯂꯩꯔꯥꯡ ꯅꯈꯣꯏꯁꯨ ꯑꯄꯪꯕꯤ ꯑꯣꯏꯅ ꯃꯉꯥꯎ ꯊꯤꯕ ꯈꯣꯏꯃꯨ ꯃꯈꯣꯏꯗ ꯂꯩꯍꯤ ꯄꯤꯊꯛꯄꯤꯒꯅꯨ꯫ ꯐꯖꯔꯕ ꯒꯨꯂꯥꯞ ꯃꯥꯁꯨ ꯃꯇꯝ ꯈꯔ ꯅꯥꯇꯣꯟ ꯆꯥꯕꯤ ꯑꯣꯏꯕꯁꯨ ꯃꯌꯥꯏ꯫ ꯊꯣꯠꯂꯦ ꯍꯥꯏꯅꯔꯤꯕ ꯂꯩꯈꯣꯛ ꯑꯗꯨꯕꯨ ꯊꯨꯗꯦꯛꯂꯒꯦ ꯃꯇꯥꯒꯨꯝ ꯂꯥꯝꯃꯛꯂꯤꯕ ꯃꯈꯨꯠ ꯑꯗꯨꯕꯨ ꯃꯆꯤꯟ ꯇꯨꯝꯕ ꯇꯦꯡꯈꯪ ꯑꯗꯨꯅ ꯀꯤꯕ ꯂꯩꯇ ꯃꯈꯨꯠ ꯑꯗꯨꯗ ꯆꯩꯅꯥ ꯄꯤꯕꯁꯨ ꯃꯌꯥꯏꯗꯣ꯫ ꯇꯨꯝꯂꯒ ꯂꯩꯔꯤꯕ ꯂꯩꯔꯥꯡꯁꯤꯡꯕꯨ ꯃꯤꯀꯞ ꯊꯣꯛꯇꯨꯅ ꯂꯧꯁꯤꯡ ꯂꯩꯕꯤ ꯑꯃ ꯑꯣꯏꯅꯕ ꯍꯣꯠꯅꯃꯤꯟꯅꯁꯤ꯫